الحمد لله، الحمد لله وكفى وسلام على عباده الذين اصطفى، أما بعد، فأعوذ بالله من الشيطان الرجيم. بسم الله الرحمن الرحيم. وما من دابة في الأرض إلا على الله رزقها ويعلم مستقرها ومستودعها كل في كتاب مبين. الآية، صدق الله العظيم. ꯁꯨꯔꯥ ꯌꯨꯅꯨꯁ ꯑꯃꯗꯤ ꯍꯨꯗꯀꯤ ꯃꯇꯥꯡꯗ ꯉꯔꯥꯡ ꯋꯥꯐꯝ ꯈꯔ ꯊꯝꯈ꯭ꯔꯦ꯫ ꯄꯥꯔꯥ 11 ꯁꯨꯕꯗ ꯑꯜꯂꯥꯍ ꯇꯕꯥꯔꯛ ꯇꯥꯂꯥꯅ ꯃꯍꯥꯛꯀꯤ ꯑꯄꯥꯝꯕ ꯑꯃꯗꯤ ꯃꯍꯥꯛꯀꯤ ꯑꯁꯥꯎꯕ ꯃꯔꯤ ꯂꯩꯅꯕ ꯋꯥꯔꯤꯁꯤꯡ, ꯅꯕꯤꯁꯤꯡꯒ ꯃꯈꯣꯏꯒ ꯃꯥꯒꯤ ꯎꯝꯃꯠꯁꯤꯡꯒ ꯇꯧꯅꯈꯤꯕ ꯊꯕꯛ ꯊꯧꯔꯝꯁꯤꯡ, ꯑꯗꯨꯝꯕꯁꯤꯡꯗꯨꯒꯤ ꯃꯇꯥꯡꯗ ꯈꯔ ꯇꯥꯍꯟꯈ꯭ꯔꯦ꯫ ꯑꯗꯨ ꯉꯁꯤ ꯄꯥꯔꯥ 12 ꯁꯨꯕ ꯁꯤꯗ ꯁꯨꯔꯠ ꯆꯠꯂꯤꯕꯅ ꯁꯨꯔꯥ ꯌꯨꯁꯨꯐ ꯂꯥꯛꯀꯗꯧꯔꯤꯕꯅꯤ꯫ ꯏꯍꯥꯟ ꯍꯥꯟꯕ ꯃꯀꯣꯛꯇ ꯄꯥꯔꯥ 12 ꯁꯨꯕꯒꯤ, "وما من دابة في الأرض إلا على الله رزقها." ꯖꯃꯤꯟꯗ ꯂꯦꯡ ꯑꯣꯠꯇꯨꯅ ꯆꯠꯂꯤꯕ ꯖꯤꯕ ꯑꯃ ꯐꯥꯎꯕ ꯂꯩꯇꯦ, ꯃꯍꯥꯛꯀꯤ ꯔꯤꯖꯛꯀꯤ ꯗꯥꯏꯇ ꯑꯜꯂꯥꯍꯅ ꯂꯧꯗꯕꯁꯤ ꯁꯤꯅ꯫ "وما من دابة في الأرض إلا على الله رزقها." ꯖꯃꯤꯟꯗ ꯂꯦꯡ ꯑꯣꯠꯇꯨꯅ ꯆꯠꯂꯤꯕ ꯖꯤꯕ ꯑꯃ ꯐꯥꯎꯕ ꯂꯩꯇꯦ, ꯃꯥꯒꯤ ꯔꯤꯖꯛꯀꯤ ꯗꯥꯏꯇ ꯑꯜꯂꯥꯍ ꯄꯥꯛꯅ ꯂꯧꯗꯕ꯫ "ويعلم مستقرها." ꯃꯍꯥꯛꯅ ꯈꯪꯉꯤ, ꯃꯥ ꯃꯇꯝ ꯆꯨꯞꯄꯗ ꯀꯔꯝꯕ ꯃꯐꯝꯗ ꯂꯩꯒꯅꯤ꯫ "ومستودعها." ꯑꯗꯨꯒ ꯀꯔꯤꯒꯨꯝꯕ ꯃꯇꯝꯗꯅ ꯀꯔꯝ ꯀꯔꯝꯕ ꯃꯐꯝꯗ ꯃꯥꯒꯤ ꯃꯇꯝ ꯈꯔ ꯂꯦꯟꯒꯅꯤ ꯍꯥꯏꯕꯁꯤ, ꯁꯤꯒꯤꯁꯤ ꯑꯜꯂꯥꯍ ꯄꯥꯛꯅ ꯈꯪꯉꯤ꯫ "كل في كتاب مبين." ꯁꯤ ꯈꯨꯗꯤꯡꯃꯛ ꯑꯁꯤ ꯑꯜꯂꯥꯍ ꯇꯕꯥꯔꯛ ꯇꯥꯂꯥꯅ ꯃꯍꯥꯛꯀꯤ ꯂꯧꯍꯦ ꯃꯍꯐꯨꯖꯇ ꯍꯥꯟꯅ ꯍꯦꯐꯥꯖꯠ ꯇꯧꯔꯒ ꯊꯝꯈ꯭ꯔꯕꯅꯤ꯫ ꯍꯗꯤꯁ ꯄꯥꯛꯇ ꯂꯥꯛꯏ, ꯏꯟꯁꯥꯟ ꯃꯤꯑꯣꯏꯕ ꯁꯦꯝꯗ꯭ꯔꯤꯉꯩꯒꯤ, ꯖꯃꯤꯟ ꯑꯁꯃꯥꯟ ꯁꯦꯝꯗ꯭ꯔꯤꯉꯩꯒꯤ ꯆꯍꯤ 50,000ꯒꯤ ꯃꯃꯥꯡꯗ ꯏꯟꯁꯥꯟ ꯃꯤꯑꯣꯏꯕꯁꯤꯡ ꯑꯁꯤ ꯃꯁꯤꯒꯤꯗꯃꯛꯇ ꯔꯤꯖꯛ ꯍꯥꯟꯅ ꯁꯦꯝꯗꯣꯛꯑꯒ ꯊꯝꯈ꯭ꯔꯕꯅꯤ ꯍꯥꯏ꯫ ꯑꯗꯨꯝ ꯔꯤꯖꯛꯀꯤꯗꯃꯛꯇ ꯑꯩꯈꯣꯏꯅ ꯌꯥꯝꯅ ꯑꯋꯥꯕ, ꯑꯔꯨꯝꯕ ꯋꯥꯈꯜ ꯄꯨꯔꯒ ꯑꯜꯂꯥꯍ ꯇꯕꯥꯔꯛ ꯇꯥꯂꯥꯒꯤ ꯑꯍꯀꯥꯝꯗꯒꯤ ꯃꯗꯨꯅ ꯇꯨꯡꯑꯣꯏꯅꯕꯁꯤ ꯑꯜꯂꯥꯍ ꯇꯕꯥꯔꯛ ꯇꯥꯂꯥꯅ ꯌꯥꯝꯅ ꯄꯥꯝꯕ ꯄꯣꯠꯁꯛ ꯑꯃꯈꯛꯇꯪꯅꯤ꯫ ꯑꯜꯂꯥꯍ ꯇꯕꯥꯔꯛ ꯇꯥꯂꯥꯅ ꯊꯦꯡꯕ ꯉꯟꯕ ꯇꯞꯄ ꯑꯗꯨꯅ ꯇꯣꯉꯥꯟꯕ ꯑꯃꯅꯤ꯫ ꯑꯗꯨꯒ ꯃꯍꯥꯛꯀꯤ ꯔꯤꯖꯛ ꯌꯧꯗ꯭ꯔꯤꯉꯩꯗ ꯃꯤ ꯑꯃ ꯐꯥꯎꯕ ꯁꯤꯍꯜꯂꯣꯏ ꯍꯥꯏꯕ ꯆꯥꯛ ꯆꯥꯗꯕꯒꯤꯗꯃꯛꯇ꯫ ꯁꯤꯒꯤ ꯍꯗꯤꯁ ꯑꯁꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯅꯣꯡꯃ ꯃꯍꯥꯛꯀꯤ ꯌꯨꯝꯗ ꯀꯨꯔꯥꯟ ꯄꯥꯛꯀꯤ ꯄꯔꯥ 12 ꯁꯨꯕꯁꯤ, "وما من دابة في الأرض إلا على الله رزقها" ꯁꯨꯃꯥꯏꯅ ꯇꯦꯂꯥꯋꯠ ꯇꯧꯗꯨꯅ ꯂꯩꯔꯤꯉꯩ ꯃꯇꯝꯁꯤꯗ, ꯍꯤꯖꯔꯠ ꯇꯧꯔꯒ ꯂꯥꯛꯄ, ꯃꯗꯤꯅꯥꯗ ꯂꯥꯛꯄ ꯁꯍꯥꯕꯥ ꯈꯔ, ꯃꯗꯨ ꯃꯈꯣꯏꯒꯤ ꯁꯥꯒꯩꯗꯨ ꯑꯁꯑꯔꯤꯟ ꯍꯥꯏꯕꯁꯤ, ꯍꯖꯔꯠ ꯃꯨꯁꯥ ꯑꯁꯑꯔꯤꯟ, ꯃꯥꯂꯤꯛ ꯑꯁꯑꯔꯤꯟ, ꯃꯈꯣꯏ ꯑꯅꯤ ꯑꯁꯤ ꯂꯥꯛꯑꯦ꯫ ꯑꯗꯨꯒ ꯃꯈꯣꯏꯒꯤ ꯈꯥꯟꯗꯥꯟ ꯑꯁꯤꯒꯤ ꯆꯥꯅ ꯊꯛꯅꯕꯁꯤ ꯂꯣꯏꯅ ꯂꯣꯏꯊꯣꯛꯈ꯭ꯔꯕ꯫ ꯃꯌꯨꯝ ꯃꯀꯩ ꯊꯥꯗꯣꯛꯑꯝꯃꯒ ꯍꯤꯖꯔꯠ ꯇꯧꯔꯒ ꯂꯥꯛꯏꯕꯅꯤ, ꯄꯨꯔꯛꯏꯕꯁꯤꯡꯗꯣ ꯑꯃꯐꯥꯎꯕ ꯂꯩꯇ꯭ꯔꯦ, ꯆꯥꯅꯉꯥꯏꯒꯤ ꯑꯃꯐꯥꯎꯕ ꯂꯩꯇ꯭ꯔꯦ꯫ ꯅꯨꯃꯤꯠ ꯑꯁꯤꯗ ꯑꯜꯂꯥꯍꯒꯤ ꯅꯕꯤꯒꯤ ꯃꯅꯥꯛꯇ ꯍꯥꯏꯔꯨꯒꯦ, ꯑꯩꯈꯣꯏꯒꯤ ꯉꯁꯤꯒꯤ ꯆꯥꯅꯉꯥꯏ ꯀꯔꯤ ꯑꯣꯏꯒꯗꯕꯅꯣ, ꯃꯗꯨꯒꯤ ꯊꯧꯔꯥꯡ ꯑꯝꯇ ꯇꯧꯕꯤꯌꯨ ꯍꯥꯏꯔꯨꯒꯦ ꯍꯥꯏꯅ ꯃꯈꯣꯏ ꯑꯅꯤꯁꯤ ꯂꯥꯛꯄꯅꯦ꯫ ꯑꯗꯨꯗ ꯉꯁꯥꯏꯒꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯥꯒꯤ ꯂꯩꯐꯝꯗꯒꯤ ꯍꯥꯏꯔꯤꯕ ꯄꯔꯥ 12 ꯁꯨꯕꯒꯤ ꯁꯤꯒꯤ ꯑꯥꯌꯥꯠꯁꯤ ꯁꯣꯜꯂꯛꯑꯦ꯫ ꯑꯗꯨ ꯍꯖꯔꯠ ꯑꯕꯨ ꯃꯨꯁꯥ ꯑꯁꯑꯔꯤꯅ ꯑꯥꯌꯥꯠꯁꯤ ꯁꯣꯜꯂꯛꯄꯗꯒꯤ ꯑꯜꯂꯥꯍꯒꯤ ꯅꯕꯤꯒꯤ ꯃꯐꯝꯁꯤꯗ ꯆꯪꯉꯝꯗꯕꯗ ꯍꯜꯂꯒ ꯆꯠꯈ꯭ꯔꯦ ꯃꯥꯁꯦ꯫ ꯃꯔꯝꯗꯤ ꯑꯜꯂꯥꯍ ꯄꯥꯛꯅ ꯖꯃꯤꯟꯗ ꯁꯦꯝꯂꯤꯕ ꯂꯦꯡ ꯑꯣꯠꯂꯒ ꯆꯠꯂꯤꯕ ꯖꯤꯕ ꯈꯨꯗꯤꯡꯃꯛꯀꯤ ꯆꯥꯅꯕꯒꯤ ꯗꯥꯏꯇ ꯑꯁꯤ ꯑꯜꯂꯥꯍ ꯄꯥꯛꯅ ꯂꯧꯋꯦ ꯍꯥꯏꯔꯒ, ꯑꯩꯅ ꯍꯧꯖꯤꯛ ꯑꯜꯂꯥꯍꯒꯤ ꯅꯕꯤꯗ ꯍꯥꯏꯔꯨꯕ ꯍꯥꯏꯕꯁꯤ ꯃꯁꯤ ꯆꯨꯝꯗ꯭ꯔꯦ, ꯑꯜꯂꯥꯍ ꯄꯥꯛꯅ ꯁꯣꯏꯗꯅ ꯑꯩꯈꯣꯏꯒꯤ ꯔꯤꯖꯛ ꯌꯧꯍꯟꯕꯤꯔꯛꯀꯅꯦꯅ ꯈꯜꯂꯒ ꯑꯕꯨ ꯃꯨꯁꯥ ꯑꯁꯑꯔꯤꯅꯦ, ꯍꯖꯔꯠ ꯃꯥꯂꯤꯛ ꯑꯁꯑꯔꯤꯅꯦ, ꯃꯈꯣꯏ ꯑꯅꯤꯁꯤ ꯀꯣꯝ ꯃꯈꯣꯏꯒꯤ ꯈꯥꯟꯗꯥꯟꯗꯨꯒꯤ ꯗꯥꯏꯇ ꯂꯧꯔꯒ ꯂꯥꯛꯄꯅꯦ꯫ ꯃꯐꯝꯁꯤ ꯍꯜꯂꯒ ꯆꯠꯈ꯭ꯔꯦ꯫ ꯃꯣꯏꯅ ꯃꯐꯝꯗꯨꯗ ꯌꯧꯔꯒ ꯀꯔꯤꯝ ꯐꯥꯎꯕ ꯍꯥꯏꯗꯣꯛꯇ꯭ꯔꯦ꯫ ꯑꯗꯨꯒ ꯃꯈꯣꯏꯅ ꯑꯦꯁꯥꯒꯤ ꯃꯇꯝ ꯁ꯭ꯋꯥꯏ ꯌꯧꯔꯛꯄꯁꯤꯗ ꯉꯁꯥꯏꯒꯤ ꯇꯟ ꯈꯔꯅꯦ, ꯑꯗꯨꯗꯒꯤ ꯌꯥꯝꯅ ꯐꯕ ꯃꯍꯥꯎ ꯌꯥꯝꯅ ꯂꯩꯕ ꯑꯗꯨꯒꯨꯝꯂꯕ ꯁꯥꯅꯦ ꯍꯥꯏ, ꯑꯗꯨꯒꯤ ꯑꯦꯟꯁꯥꯡ ꯈꯔ ꯑꯃꯒ ꯑꯗꯨꯛꯀꯤ ꯃꯇꯤꯛ ꯌꯥꯝꯁꯨ ꯌꯥꯝꯃꯦ ꯍꯥꯏ꯫ ꯃꯈꯣꯏꯒꯤ ꯈꯥꯟꯗꯥꯟꯗꯨꯅ ꯄꯨꯂꯞ ꯑꯣꯏꯅ ꯆꯥꯔꯕꯒꯤ ꯃꯇꯨꯡꯗꯁꯨ ꯐꯅ ꯌꯥꯝꯅ ꯂꯦꯝꯃꯦ ꯍꯥꯏ꯫ ꯃꯁꯤ ꯃꯈꯣꯏꯒꯤ ꯃꯅꯨꯡꯗꯒꯤ ꯈꯟꯅꯔꯦ, ꯑꯁꯨꯛ ꯌꯥꯝꯕꯁꯤꯗꯤ ꯑꯜꯂꯥꯍꯒꯤ ꯅꯕꯤꯅ ꯀꯔꯤꯒꯤ ꯄꯤꯁꯜꯂꯛꯏꯕꯅꯣ? ꯑꯇꯣꯞꯄ ꯆꯥꯗꯕꯁꯨ ꯍꯤꯖꯔꯠ ꯇꯧꯔꯒ ꯂꯥꯛꯅꯔꯤꯕꯅꯤ, ꯑꯋꯥꯕ ꯃꯌꯥꯝ ꯂꯩꯔꯝꯒꯅꯤ, ꯃꯈꯣꯏꯗ ꯄꯤꯊꯣꯛꯎꯁꯤ ꯍꯥꯏꯅ ꯉꯁꯥꯏꯒꯤ ꯃꯤꯑꯣꯏ ꯈꯔ ꯊꯥꯔꯦ꯫ ꯑꯗꯨꯒ ꯇꯟꯗꯨꯒꯤ ꯑꯦꯟꯁꯥꯡ ꯑꯔꯦꯝꯕꯗꯨꯒ ꯑꯜꯂꯥꯍꯒꯤ ꯅꯕꯤꯒꯤ ꯃꯃꯥꯡꯗ ꯊꯝꯃꯦ, "ꯌꯥ ꯔꯁꯨꯂꯨꯜꯂꯥꯍ, ꯑꯩꯈꯣꯏꯒꯤ ꯈꯥꯟꯗꯥꯟ ꯂꯣꯏꯅꯃꯛ ꯆꯥꯗꯕ ꯑꯃ ꯐꯥꯎꯕ ꯂꯩꯇ꯭ꯔꯦ, ꯃꯁꯤ ꯀꯣꯟꯅꯔꯦ" ꯍꯥꯏꯅ ꯍꯥꯏꯔꯒ ꯊꯝꯃꯦꯕ꯫ ꯑꯜꯂꯥꯍꯒꯤ ꯅꯕꯤꯅ ꯉꯛꯑꯒ ꯍꯪꯉꯦ, ꯑꯩꯅ ꯅꯈꯣꯏꯗꯗꯤ ꯄꯤꯈꯤꯕ ꯅꯠꯇꯦ, ꯑꯗꯨꯅ ꯁꯤꯅ ꯀꯣꯟꯅꯔꯦ ꯍꯥꯏꯅ ꯑꯩꯈꯣꯏꯒꯤ ꯏꯃꯥꯡ ꯊꯝꯃꯤꯁꯤ ꯀꯔꯤꯒꯤꯅꯣꯅ ꯍꯥꯏꯗ ꯉꯁꯥꯏꯒꯤ ꯑꯩꯈꯣꯏꯅ ꯃꯤ ꯑꯅꯤ ꯊꯥꯈꯤꯕꯗꯨꯒꯤ ꯑꯜꯂꯥꯍꯒꯤ ꯅꯕꯤꯅ ꯀꯔꯤꯝ ꯐꯥꯎꯕ ꯍꯥꯏꯔꯝꯗꯕ꯭ꯔꯥ ꯁꯤꯅꯤ ꯍꯪꯉꯤꯁꯦ꯫ ꯑꯩꯉꯣꯟꯗꯗꯤ ꯀꯔꯤ ꯐꯥꯎꯕ ꯍꯥꯏꯔꯝꯗꯦ ꯁꯨꯃꯥꯏꯅ ꯍꯥꯏ꯫ ꯀꯧꯔꯦ ꯃꯈꯣꯏꯁꯤꯡ ꯑꯗꯨ, ꯊꯥꯈꯤꯕ ꯃꯤꯁꯤꯡ, ꯍꯖꯔꯠ ꯑꯕꯨ ꯃꯨꯁꯥ ꯑꯁꯔꯤꯅꯦ, ꯃꯥꯂꯤꯛ ꯑꯁꯔꯤꯅꯦ꯫ ꯃꯣꯏꯗ ꯍꯪꯉꯦ, ꯑꯁꯦꯡꯕ ꯋꯥꯔꯤꯁꯤ ꯃꯣꯏꯅ ꯍꯥꯏꯔꯦ, "ꯌꯥ ꯔꯁꯨꯂꯨꯜꯂꯥꯍ, ꯀꯣꯝꯒꯤ ꯖꯤꯝꯃꯥ ꯑꯃ ꯂꯧꯔꯒ ꯑꯩꯈꯣꯏꯁꯤ ꯅꯍꯥꯛꯀꯤ ꯅꯅꯥꯛ ꯐꯥꯎꯕꯗ ꯂꯥꯛꯂꯝꯕꯅꯤ, ꯑꯗꯨꯕꯨ ꯅꯍꯥꯛꯅ ꯍꯥꯏꯔꯤꯕ ꯑꯥꯌꯥꯠ ꯑꯁꯤ ꯇꯤꯂꯥꯋꯠ ꯇꯧꯔꯒ ꯂꯩꯍꯧꯕꯗꯨꯗꯒꯤ ꯑꯩꯈꯣꯏ ꯑꯜꯂꯥꯍꯗ ꯆꯞ ꯆꯥꯅ ꯌꯀꯤꯟ ꯊꯝꯃꯝꯃꯒ ꯅꯍꯥꯛꯀꯤ ꯅꯐꯝꯗ ꯑꯩꯈꯣꯏꯒꯤ ꯔꯤꯖꯛꯀꯤ ꯏꯟꯇꯖꯥꯝꯒꯤꯗꯃꯛꯇ ꯍꯥꯏꯔꯝꯗ꯭ꯔꯕꯅꯤ" ꯁꯤꯅꯤ꯫ ꯑꯗꯣ ꯑꯜꯂꯥꯍꯒꯤ ꯅꯕꯤꯅ ꯑꯗꯨꯗꯤ ꯄꯨꯔꯛꯑꯣꯅ ꯍꯥꯏꯔꯒ ꯑꯦꯟꯁꯥꯡꯗꯨ ꯑꯜꯂꯥꯍꯒꯤ ꯅꯕꯤꯅ ꯁꯤꯖꯤꯟꯅꯒꯦ ꯍꯥꯏ꯫ ꯑꯗꯨ ꯍꯥꯏꯅꯤꯡꯕꯗꯤ ꯑꯜꯂꯥꯍ ꯇꯕꯥꯔꯛ ꯇꯥꯂꯥꯅ ꯃꯈꯣꯏꯒꯤ ꯌꯀꯤꯟꯗꯨꯒꯤ ꯃꯇꯨꯡ ꯏꯟꯅ ꯑꯥꯁꯃꯥꯟꯗꯒꯤ ꯐꯔꯤꯁꯇꯥꯅ ꯏꯟꯇꯖꯥꯝ ꯇꯧꯍꯜꯂꯛꯄ꯫ ꯑꯗꯨ ꯁꯤꯒꯤ ꯄꯣꯠꯁꯛ ꯑꯁꯤ ꯉꯁꯥꯏꯒꯤ ꯃꯤꯑꯣꯏꯕꯒꯤ ꯊꯃꯣꯏꯗ ꯌꯀꯤꯟꯅ ꯋꯥꯡꯉꯤ ꯃꯇꯤꯛ ꯑꯜꯂꯥꯍ ꯄꯥꯛꯀ ꯃꯔꯤ ꯅꯛꯅꯕ ꯍꯦꯟꯒꯅꯤ, ꯑꯗꯨꯒ ꯑꯜꯂꯥꯍ ꯄꯥꯛꯀꯤ ꯃꯅꯥꯛꯇꯒꯤ ꯃꯇꯦꯡ ꯂꯥꯛꯄ ꯊꯨꯕꯁꯨ ꯍꯦꯟꯒꯅꯤ꯫ ꯑꯗꯨꯅ ꯑꯩꯈꯣꯏꯒꯤ ꯊꯃꯣꯏꯗ ꯌꯀꯤꯟ ꯑꯁꯤ, ꯃꯁꯤ ꯈ꯭ꯋꯥꯏꯗꯒꯤ ꯍꯦꯟꯅ ꯃꯔꯨ ꯑꯣꯏꯕ ꯄꯣꯠꯁꯛ ꯑꯃꯅꯤ꯫ ꯀꯅꯥꯒꯨꯝꯕ ꯃꯤꯁꯛ ꯑꯃꯒꯤ ꯊꯃꯣꯏꯗ ꯌꯀꯤꯟ ꯂꯩꯇꯕ ꯇꯥꯔꯒꯗꯤ ꯃꯍꯥꯛꯅ ꯀꯨꯔꯥꯟ ꯄꯥꯛꯀꯤ ꯑꯥꯌꯥꯠ ꯐꯅ ꯌꯥꯝꯅ ꯁꯣꯟꯕ ꯇꯥꯔꯒꯁꯨ, ꯑꯗꯨꯗꯒꯤ ꯃꯍꯥꯛꯅ ꯀꯨꯔꯥꯟ ꯄꯥꯛꯅ ꯍꯥꯏꯔꯤꯕ ꯀꯥꯟꯅꯕ ꯃꯌꯥꯝ ꯑꯁꯤꯗ ꯆꯠꯄ ꯇꯥꯔꯒꯁꯨ ꯃꯍꯥꯛꯅ ꯊꯣꯏꯗꯣꯛꯅ ꯀꯥꯟꯅꯕ ꯎꯔꯣꯏ꯫ ꯑꯗꯨ ꯈ꯭ꯋꯥꯏꯗꯒꯤ ꯃꯔꯨ ꯑꯣꯏꯕ ꯄꯣꯠꯁꯛ ꯑꯁꯤ ꯌꯀꯤꯟ ꯍꯥꯏꯔꯤꯕ ꯄꯣꯠꯁꯛ ꯑꯁꯤꯅꯤ꯫ ꯃꯗꯨꯒꯤ ꯄꯣꯠꯁꯛ ꯑꯗꯨꯅꯤ ꯉꯁꯥꯏꯒꯤ ꯁꯤꯒꯤ ꯃꯐꯝꯁꯤꯗ ꯇꯝꯕꯤꯔꯤꯕꯁꯤ꯫ ꯑꯗꯣ ꯍꯧꯈꯤꯕꯗꯁꯨ ꯉꯁꯥꯏꯒꯤ ꯍꯖꯔꯠ ꯌꯨꯅꯨꯁ ꯑꯂꯩꯍꯤꯁꯁꯂꯥꯝꯒꯤ ꯋꯥꯔꯤꯗ ꯌꯀꯤꯟꯒꯤ ꯄꯣꯠꯐꯝꯗꯅꯤ ꯇꯥꯛꯏꯕꯗ, ꯍꯥꯏꯕꯗꯤ ꯅꯍꯥꯛꯀꯤ ꯈꯣꯡꯊꯥꯡ ꯈꯨꯗꯤꯡꯃꯛ ꯑꯁꯤ ꯑꯜꯂꯥꯍ ꯇꯕꯥꯔꯛ ꯇꯥꯂꯥꯅ ꯁꯦꯟꯅꯔꯤꯕꯅꯤ, ꯑꯜꯂꯥꯍꯅ ꯁꯦꯟꯅꯒꯗꯕꯅꯤ꯫ ꯅꯍꯥꯛꯇꯤ ꯈꯣꯡꯊꯥꯡ ꯈꯨꯗꯤꯡꯃꯛꯇ ꯑꯜꯂꯥꯍ ꯇꯕꯥꯔꯛ ꯇꯥꯂꯥꯗꯒꯤ ꯈꯟꯊꯔꯝꯃꯒ ꯃꯍꯥꯛꯉꯣꯟꯗꯒꯤ ꯃꯁꯣꯔꯥ ꯂꯧꯔꯝꯃꯒ ꯆꯠꯀꯗꯕꯅꯤ꯫ ꯅꯍꯥꯛꯀꯤ ꯈꯨꯃꯥꯡ ꯊꯨꯕ ꯌꯥꯗꯦ ꯑꯜꯂꯥꯍꯗꯒꯤ ꯃꯁꯣꯔꯥ ꯌꯥꯎꯔꯝꯗꯅ ꯍꯥꯏꯕ ꯄꯔꯥꯗꯨꯅꯦꯕ꯫ ꯑꯁꯨꯝꯅ ꯍꯖꯔꯠ ꯃꯨꯁꯥ ꯑꯂꯩꯍꯤꯁꯁꯂꯥꯝꯒꯤ ꯃꯇꯥꯡꯗꯁꯨ ꯃꯐꯝꯁꯤꯗ ꯋꯥꯍꯩ ꯈꯔ ꯌꯥꯝꯅ ꯆꯨꯅ ꯆꯥꯟꯅꯩ꯫ ꯍꯖꯔꯠ ꯃꯨꯁꯥ ꯑꯂꯩꯍꯤꯁꯁꯂꯥꯝꯅ ꯃꯩ ꯂꯧꯕꯅꯤ ꯍꯥꯏꯅ ꯂꯥꯛꯑꯦ, ꯃꯥꯒꯤ ꯅꯨꯄꯤꯒ ꯃꯐꯝꯗꯨꯗꯒꯤ ꯆꯠꯂꯦ꯫ ꯑꯗꯨꯒ ꯍꯖꯔꯠ ꯁꯨꯌꯦꯕꯀꯤ ꯃꯅꯥꯛꯇꯒꯤ ꯃꯥꯒꯤ ꯅꯨꯄꯤꯒ ꯀꯩꯒ ꯇꯧꯔꯒ ꯃꯌꯨꯝ ꯃꯀꯩ ꯄꯥꯡꯉꯛꯄꯗ ꯃꯐꯝꯗꯨꯗ ꯉꯁꯥꯏꯒꯤ ꯑꯉꯥꯡ ꯎꯅꯗꯅ ꯂꯩꯔꯤꯉꯩ ꯇꯥꯟꯖꯥꯁꯤꯗ ꯃꯩ ꯂꯧꯕꯅꯤ ꯍꯥꯏꯅ ꯆꯠꯈꯤꯕꯗꯒꯤ ꯑꯜꯂꯥꯍ ꯄꯥꯛꯀ ꯀꯂꯥꯝ ꯇꯧꯅꯔꯒ ꯇꯨꯔꯦ ꯁꯤꯅꯥꯗ ꯉꯁꯥꯏꯒꯤ ꯑꯜꯂꯥꯍ ꯄꯥꯛꯀ ꯋꯥꯔꯤ ꯁꯥꯟꯅꯗꯅ ꯂꯩꯔꯦ꯫ ꯑꯗꯨꯗꯒꯤ ꯑꯜꯂꯥꯍ ꯄꯥꯛꯅ ꯃꯐꯝꯗꯨꯗꯒꯤꯅꯦꯕ ꯊꯥꯔꯛꯏꯕꯁꯦ, "ꯅꯪ ꯆꯠꯂꯣ, ꯃꯤꯁꯔꯗ ꯆꯠꯂꯣ, ꯃꯤꯁꯔꯗ ꯂꯩꯔꯤꯕ ꯐꯔꯥꯎꯟ ꯑꯁꯤ ꯃꯍꯥꯛ ꯃꯉꯛ ꯌꯥꯝꯅ ꯊꯦꯛꯀꯠꯂꯦ, ꯑꯗꯨꯅ ꯑꯜꯂꯥꯍꯒꯤ ꯄꯥꯎꯖꯦꯜ ꯑꯁꯤ ꯌꯧꯍꯜꯂꯨ ꯍꯥꯏꯅ ꯊꯥꯔꯛꯄꯅꯦ꯫ ꯑꯗꯨ ꯃꯐꯝꯗꯨꯗꯒꯤ ꯁꯥꯝ ꯂꯩꯕꯥꯛꯇꯒꯤ ꯃꯤꯁꯔ ꯇꯝꯅ ꯂꯥꯛꯈ꯭ꯔꯕꯅꯤ꯫ ꯑꯗꯨꯗ ꯃꯥꯒꯤ ꯅꯨꯄꯤ ꯍꯨꯟꯗꯣꯛꯑꯝꯃꯕꯅꯦ꯫ ꯑꯗꯨ ꯀꯨꯔꯥꯟ ꯄꯥꯛꯅ ꯍꯥꯏꯔꯤꯁꯤ꯫ ꯑꯗꯨꯒꯤ ꯃꯇꯝ ꯑꯗꯨꯗ ꯉꯁꯥꯏꯒꯤ ꯍꯖꯔꯠ ꯃꯨꯁꯥ ꯑꯂꯩꯍꯤ ꯁꯂꯥꯝꯒꯤ ꯋꯥꯈꯜꯗ ꯄꯣꯛꯂꯛꯑꯦꯅ ꯍꯥꯏꯕ꯫ ꯀꯔꯤꯅꯣ ꯍꯥꯏꯕ ꯃꯇꯝꯗ, ꯑꯩꯒꯤ ꯅꯨꯄꯤ ꯑꯉꯥꯡꯗꯤ ꯀꯔꯝ ꯇꯧꯍꯧꯒꯗꯧꯕ, ꯃꯥꯒꯤ ꯆꯥꯅ ꯊꯛꯅꯕꯅ ꯀꯔꯤ ꯑꯣꯏꯍꯧꯒꯗꯧꯕ ꯍꯥꯏꯕꯁꯤ꯫ ꯑꯗꯨꯗ ꯉꯁꯥꯏꯒꯤ ꯑꯜꯂꯥꯍ ꯄꯥꯛꯅ ꯁꯤꯒꯤꯁꯤ ꯃꯥꯒꯤ ꯗꯤꯜꯗ ꯍꯥꯞꯆꯜꯂꯦ ꯍꯥꯏ, "إلا على الله رزقها"꯫ ꯖꯤꯕ ꯏꯟꯁꯥꯟ ꯃꯤꯑꯣꯏꯕꯁꯤꯗ ꯑꯜꯂꯥꯍ ꯄꯥꯛꯅ ꯑꯁꯔꯐꯨꯜ ꯃꯈꯂꯨꯀꯥꯠ ꯑꯣꯏꯅ ꯁꯦꯝꯕꯅꯤ, ꯃꯍꯥꯛꯀꯤ ꯗꯥꯏꯇꯗꯤ ꯑꯜꯂꯥꯍ ꯄꯥꯛꯅ ꯋꯥꯡꯅ ꯂꯧꯈ꯭ꯔꯕꯅꯤ꯫ ꯃꯗꯨꯈꯛ ꯅꯠꯇꯅ ꯑꯜꯂꯥꯍꯅ ꯖꯃꯤꯟꯁꯤꯗ ꯆꯦꯜꯂꯤꯕ, ꯂꯦꯡ ꯑꯣꯠꯂꯒ ꯆꯠꯂꯤꯕ ꯖꯤꯕ ꯈꯨꯗꯤꯡꯃꯛꯀꯤ ꯗꯥꯏꯇ ꯑꯜꯂꯥꯍ ꯄꯥꯛꯅ ꯂꯧꯈ꯭ꯔꯕꯅꯤ꯫ "يعلم مستقرها", ꯍꯥꯏꯕꯗꯤ ꯅꯍꯥꯛꯀꯤ ꯅꯨꯄꯤ ꯑꯁꯤꯅ ꯀꯔꯝꯕ ꯃꯐꯝꯗ ꯃꯥꯁꯤ ꯃꯇꯝ ꯆꯨꯞꯄꯗ ꯃꯨꯁꯇꯀꯤꯜ ꯑꯣꯏꯅ ꯂꯩꯒꯗꯕꯅꯣ, ꯁꯤꯁꯨ ꯑꯜꯂꯥꯍ ꯄꯥꯛꯅ ꯈꯪꯉꯤ꯫ "ومستودعها", ꯃꯥ ꯍꯧꯖꯤꯛ ꯀꯔꯝꯕ ꯃꯐꯝꯗꯅꯣ ꯂꯩꯍꯧꯔꯤꯁꯤ, ꯁꯤꯁꯨ ꯑꯜꯂꯥꯍ ꯄꯥꯛꯅ ꯈꯪꯉꯤ ꯁꯤꯅꯤ꯫ ꯑꯗꯨ ꯁꯤ ꯂꯣꯏꯅ ꯈꯪꯉꯕꯅꯤꯅ ꯑꯜꯂꯥꯍ ꯄꯥꯛꯅ ꯂꯣꯏꯅ ꯁꯦꯟꯅꯔꯒꯅꯤ, ꯅꯪ ꯀꯩꯁꯨ ꯃꯗꯨꯒꯤ ꯇꯨꯡꯗ ꯃꯗꯨꯒꯤ ꯋꯥꯈꯜ ꯄꯨꯔꯅꯨ ꯍꯥꯏꯕꯅꯦꯕ ꯍꯖꯔꯠ ꯃꯨꯁꯥ ꯑꯂꯩꯍꯤ ꯁꯂꯥꯝ꯫ ꯑꯗꯨꯗꯒꯤ ꯍꯖꯔꯠ ꯃꯨꯁꯥ ꯑꯂꯩꯍꯤ ꯁꯂꯥꯝꯅ ꯃꯗꯨꯒꯤ ꯌꯀꯤꯟ ꯑꯗꯨ ꯂꯧꯊꯔꯒ ꯍꯖꯔꯠ ꯃꯨꯁꯥ ꯑꯂꯩꯍꯤ ꯁꯂꯥꯝꯅ ꯃꯤꯁꯔꯗ ꯐꯔꯥꯎꯟꯒꯤ ꯃꯅꯥꯛꯇ ꯃꯥꯒꯤ ꯅꯨꯄꯤ ꯑꯉꯥꯡ ꯂꯣꯏꯅꯃꯛ ꯑꯜꯂꯥꯍ ꯄꯥꯛꯇ ꯁꯤꯟꯅꯔꯝꯃꯒ ꯂꯥꯛꯈꯤ꯫ ꯑꯗꯨꯃꯥꯏꯅ ꯗꯥꯋꯠꯀꯤꯗꯃꯛꯇ ꯊꯣꯛꯂꯛꯈꯤꯕꯅꯦꯕ꯫ ꯑꯗꯨ ꯁꯤꯒꯤ ꯄꯣꯠꯁꯛ ꯑꯁꯤꯅꯤ ꯑꯜꯂꯥꯍ ꯄꯥꯛꯅ ꯑꯩꯈꯣꯏꯗ ꯇꯝꯕꯤꯔꯤꯕꯁꯤ꯫ ꯃꯍꯥꯛꯇ ꯀꯌꯥꯒꯤ ꯃꯇꯤꯛ ꯉꯝꯃꯤ ꯍꯥꯏꯗꯨ ꯃꯈꯥ ꯇꯥꯕ ꯑꯥꯌꯥꯠꯇ, "هو الذي خلق السماوات والأرض في ستة أيام"꯫ ꯃꯍꯥꯛꯇꯤ ꯑꯗꯨꯅꯕ ꯖꯥꯠ ꯑꯃꯈꯛꯇꯪꯅꯤ, ꯖꯃꯤꯟ ꯑꯁꯃꯥꯟ ꯑꯁꯤ ꯅꯨꯃꯤꯠ 6ꯅꯤꯗ ꯁꯦꯝꯃꯤ, ꯃꯤꯀꯨꯞ ꯑꯃꯗꯁꯨ ꯁꯦꯝꯕ ꯉꯝꯃꯦ꯫ ꯑꯗꯨ ꯅꯨꯃꯤꯠ 6ꯅꯤꯗꯁꯨ ꯑꯜꯂꯥꯍ ꯄꯥꯛꯅ ꯁꯦꯝꯗꯣꯛꯏꯕ ꯑꯗꯨꯛ ꯌꯥꯝꯅ ꯆꯥꯎꯕ ꯖꯥꯠ ꯑꯃꯈꯛꯇꯪꯅꯤ ꯅꯨꯃꯤꯠ 6ꯅꯤꯗ ꯁꯦꯝꯃꯤꯁꯤ꯫ ꯁꯤꯒꯤ ꯄꯔꯥ ꯑꯃꯅ ꯉꯁꯥꯏꯒꯤ ꯍꯖꯔꯠ ꯌꯨꯅꯨꯁ ꯑꯂꯩꯍꯤ ꯁꯂꯥꯝ, ꯍꯖꯔꯠ ꯅꯨꯍ ꯑꯂꯩꯍꯤ ꯁꯂꯥꯝꯒꯤ ꯋꯥꯀꯤꯌꯥꯒꯤ ꯃꯇꯨꯡꯗ ꯁꯤ ꯊꯝꯃꯛꯏꯕꯁꯤꯅ ꯀꯔꯤꯒꯤꯅꯣ ꯍꯥꯏꯕ ꯃꯇꯝꯗ, ꯃꯈꯣꯏꯗ ꯉꯁꯥꯏꯒꯤ ꯈꯨꯃꯥꯡ ꯈꯤꯇꯪ ꯊꯨꯈꯤꯕꯗꯣ, ꯑꯜꯂꯥꯍ ꯄꯥꯛꯅ ꯁꯦꯀꯦꯟ ꯑꯃꯗꯁꯨ ꯁꯦꯝꯕ ꯉꯝꯕꯁꯤ ꯑꯜꯂꯥꯍ ꯄꯥꯛꯅ ꯅꯨꯃꯤꯠ 6ꯅꯤꯗ ꯇꯣꯉꯥꯟ ꯇꯣꯉꯥꯟꯕ ꯃꯁꯂꯤꯍꯠꯇ ꯁꯦꯝꯃꯦ꯫ ꯑꯁꯨꯝꯅ ꯏꯟꯁꯥꯟ ꯃꯤꯑꯣꯏꯕꯁꯤ ꯑꯩꯍꯥꯛꯉꯣꯟꯗ ꯃꯧꯀꯥ ꯐꯅ ꯌꯥꯝꯅ ꯑꯣꯏꯕ ꯇꯥꯔꯒꯁꯨ ꯈꯨꯃꯥꯡ ꯊꯨꯕ, ꯁꯕꯔ ꯂꯩꯇꯕ ꯄꯣꯠꯁꯛ ꯑꯁꯤ ꯑꯜꯂꯥꯍ ꯄꯥꯛꯅ ꯄꯥꯝꯗꯦ꯫ ꯑꯜꯂꯥꯍ ꯄꯥꯛꯅ ꯑꯩꯈꯣꯏꯁꯨ ꯑꯩꯈꯣꯏꯒꯤ ꯊꯕꯛ ꯊꯧꯔꯝ ꯈꯨꯗꯤꯡꯃꯛꯇ ꯑꯁꯨꯝꯅ ꯑꯜꯂꯥꯍꯗ ꯈꯟꯅꯔꯒ ꯑꯃꯗꯤ ꯑꯜꯂꯥꯍꯗꯒꯤ ꯃꯇꯦꯡ ꯂꯧꯔꯒ ꯑꯩꯈꯣꯏ ꯈꯣꯡꯊꯥꯡ ꯈꯨꯗꯤꯡ ꯊꯥꯡꯕ ꯉꯝꯕ꯫ ꯉꯁꯤꯒꯤ ꯁꯨꯔꯁꯤꯗ ꯁꯨꯔꯥ ꯌꯨꯁꯨꯐ ꯂꯥꯛꯑꯦ꯫ ꯁꯨꯔꯥ ꯌꯨꯁꯨꯐꯁꯤꯁꯨ ꯑꯁꯨꯝꯕ ꯑꯗꯨꯒ ꯍꯦꯛ ꯃꯊꯛꯇ ꯑꯝꯕꯤꯌꯥ ꯈꯔꯒꯤ ꯋꯥꯔꯤ ꯊꯝꯈꯤꯕꯁꯤ, ꯃꯁꯤꯒꯤ ꯍꯦꯛ ꯆꯨꯅ ꯆꯥꯟꯅꯕ ꯌꯥꯝꯅ ꯐꯖꯕ ꯁꯨꯔꯥ ꯌꯨꯁꯨꯐꯁꯤꯅ, بسم الله الرحمن الرحيم. ألف لام ميم را. ألف لام را، تلك آيات الكتاب المبين. إنا أنزلناه قرآنا عربيا لعلكم تعقلون. نحن نقص عليك أحسن القصص بما أوحينا إليك هذا القرآن وإن كنت من قبله لمن الغافلين. ꯑꯜꯂꯥꯍ ꯇꯕꯥꯔꯛ ꯇꯥꯂꯥꯅ ꯁꯨꯔꯥ ꯌꯨꯁꯨꯐꯁꯤ ꯈꯛꯇꯅꯤ ꯋꯥꯔꯤ ꯑꯃ ꯃꯄꯨꯝ ꯑꯣꯏꯅ ꯁꯨꯔꯠ ꯑꯃꯗ ꯄꯨꯔꯛꯄ ꯍꯥꯏꯕꯁꯦ꯫ ꯑꯇꯩꯗꯤ ꯍꯥꯏꯔꯛꯇꯨ ꯂꯣꯏꯅꯃꯛ ꯅꯕꯤ ꯈꯨꯗꯤꯡꯃꯛꯀꯤ ꯋꯥꯔꯤꯁꯤ ꯃꯇꯥꯡ ꯃꯇꯥꯡꯗꯨꯗ ꯃꯆꯦꯠ ꯃꯆꯦꯠ ꯑꯃꯃꯝꯇꯅꯤ ꯄꯨꯔꯛꯑꯒ ꯇꯥꯛꯑꯝꯕꯁꯤ꯫ ꯑꯗꯨ ꯁꯤꯗ ꯑꯩꯈꯣꯏꯒꯤ ꯑꯆꯧꯕ ꯄꯔꯥ ꯑꯃꯅꯤ꯫ ꯀꯅꯥꯒꯨꯝꯕ ꯃꯤꯁꯛ ꯑꯃꯅ ꯏꯇꯤꯍꯥꯁꯤꯛ ꯑꯣꯏꯕ ꯃꯤꯑꯣꯏꯁꯤꯡ, ꯏꯇꯤꯍꯥꯁꯀꯥꯔ ꯑꯃꯗꯤ ꯃꯨꯑꯔꯔꯤꯈꯁꯤꯡ, ꯇꯥꯔꯤꯈ ꯏꯔꯤꯕ ꯃꯤꯑꯣꯏꯁꯤꯡꯒꯤꯗꯃꯛꯇ, ꯍꯥꯏꯗꯤ ꯑꯜꯂꯥꯍ ꯄꯥꯛꯅ ꯁꯨꯔꯥ ꯌꯨꯁꯨꯐ ꯑꯁꯤꯗ ꯌꯨꯁꯨꯐꯀꯤ ꯋꯥꯔꯤꯁꯤ ꯑꯗꯨꯛꯀꯤ ꯃꯇꯤꯛ ꯌꯥꯝꯅ ꯁꯥꯡꯗꯣꯛꯅꯁꯨ ꯏꯗꯦ, ꯑꯗꯨꯛꯀꯤ ꯃꯇꯤꯛ ꯃꯤꯅ ꯒ꯭ꯌꯥꯟ ꯇꯥꯔꯣꯏꯗꯕꯒꯤ ꯊꯥꯛꯇ ꯇꯦꯟꯁꯟꯅꯁꯨ ꯏꯗꯦ꯫ ꯑꯗꯨꯅ ꯉꯁꯥꯏꯒꯤ ꯗꯨꯅꯤꯌꯥꯒꯤ ꯏꯇꯤꯍꯥꯁ ꯑꯃ ꯈꯣꯝꯖꯤꯜꯂꯤꯕ ꯃꯤꯁꯛ ꯑꯃꯒꯤꯗꯃꯛꯇ ꯃꯈꯣꯏꯒꯤ ꯄꯔꯥ ꯑꯣꯏꯕ ꯌꯥꯕꯒꯤ ꯃꯑꯣꯡꯗꯅꯤ ꯍꯥꯏꯔꯤꯕ ꯁꯨꯔꯠ ꯑꯁꯤ ꯃꯤꯄꯨꯝ ꯈꯨꯗꯤꯡꯃꯛꯄꯨ ꯂꯝꯖꯤꯡꯕꯅꯤ ꯀꯨꯔꯥꯟ ꯄꯥꯛ ꯍꯥꯏꯔꯤꯕꯁꯤ꯫ ꯑꯗꯨꯅ ꯇꯕꯀꯥ ꯇꯕꯀꯥ ꯈꯨꯗꯤꯡꯃꯛ, ꯃꯤꯈꯜ ꯈꯨꯗꯤꯡꯃꯛꯀꯤ ꯑꯣꯏꯕ ꯄꯔꯥꯅꯦꯕ ꯀꯨꯔꯥꯟ ꯄꯥꯛ ꯑꯁꯤ꯫ ꯑꯗꯨꯅ ꯃꯈꯣꯏꯒꯤ ꯑꯣꯏꯕ ꯄꯔꯥꯅꯤ꯫ ꯑꯩꯈꯣꯏꯅ ꯏꯇꯤꯍꯥꯁ ꯏꯕ ꯃꯇꯝꯗ ꯀꯩꯁꯨ ꯅꯠꯇꯕ ꯋꯥꯔꯤ ꯑꯃꯕꯨ ꯐꯅ ꯌꯥꯝꯅ ꯁꯥꯡꯗꯣꯛꯑꯒ ꯏꯕ, ꯑꯗꯨ ꯀꯔꯤꯒꯨꯝꯕ ꯃꯇꯝꯗꯅ ꯉꯁꯥꯏꯒꯤ ꯀꯔꯤꯁꯨ, ꯈꯔ ꯒ꯭ꯌꯥꯟ ꯇꯥꯍꯟꯒꯗꯕ ꯋꯥꯐꯝ ꯑꯣꯏꯕ ꯃꯐꯝꯗꯅ ꯐꯅ ꯌꯥꯝꯅ ꯍꯦꯛ ꯇꯦꯟꯁꯜꯂꯒ ꯏꯕ, ꯑꯁꯨꯝꯕꯁꯤꯡꯁꯤꯒꯤ ꯅꯤꯌꯣꯝ ꯑꯃꯁꯨ ꯍꯥꯏꯔꯤꯕ ꯁꯨꯔꯠ ꯑꯁꯤꯅ ꯇꯥꯛꯏ꯫ ꯑꯅꯤꯁꯨꯕ ꯑꯃꯅ ꯃꯁꯤꯅ ꯇꯝꯕꯤꯔꯤꯕ ꯄꯔꯥ ꯑꯁꯤꯅ ꯏꯍꯥꯟ ꯍꯥꯟꯕꯗ, "إنا أنزلناه قرآنا عربيا", ꯑꯥꯔꯕꯤ ꯍꯥꯏꯕ ꯂꯦꯡꯒ꯭ꯋꯦꯖ ꯑꯁꯤ, ꯃꯁꯤꯒꯤ ꯃꯒꯨꯟ ꯑꯃ ꯁꯤꯒꯤ ꯀꯨꯔꯥꯟ ꯄꯥꯛꯀꯤ ꯑꯥꯌꯥꯠꯁꯤꯅ ꯇꯥꯛꯏ꯫ ꯑꯩꯅ ꯊꯥꯔꯦ ꯀꯨꯔꯥꯟ ꯄꯥꯛ ꯑꯁꯤꯕꯨ ꯑꯥꯔꯕꯤꯗ ꯅꯈꯣꯏꯅ ꯈꯪꯅꯅꯕꯒꯤꯗꯃꯛꯇ ꯍꯥꯏ꯫ ꯑꯗꯨ ꯑꯥꯔꯕꯤꯗ ꯍꯗꯤꯁ ꯄꯥꯛꯇ ꯂꯥꯛꯏ, "ꯑꯥꯔꯕꯤꯕꯨ ꯅꯨꯡꯁꯤꯌꯨ, ꯑꯥꯔꯕꯤꯕꯨ ꯅꯨꯡꯁꯤꯕꯁꯤ ꯏꯃꯥꯟꯒꯤ ꯁꯔꯨꯛ ꯑꯃꯅꯤ꯫ ꯃꯔꯝ ꯑꯍꯨꯝꯗꯒꯤ ꯅꯨꯡꯁꯤꯌꯨ, ꯑꯥꯔꯕꯤꯁꯤ ꯅꯈꯣꯏꯒꯤ ꯅꯕꯤꯅ ꯄꯥꯝꯕ ꯂꯣꯜ ꯑꯃꯈꯛꯇꯪꯅꯤ, ꯑꯥꯔꯕꯤ ꯑꯁꯤ ꯍꯌꯦꯡ ꯖꯟꯅꯠꯀꯤ ꯂꯣꯜ ꯑꯃ ꯑꯣꯏꯒꯗꯧꯔꯝꯃꯤ, ꯑꯥꯔꯕꯤ ꯑꯁꯤ ꯑꯜꯂꯥꯍ ꯄꯥꯛꯅ ꯄꯥꯝꯕ ꯂꯣꯟ ꯑꯃꯈꯛꯇꯪꯅꯤ꯫ ꯃꯔꯝ ꯑꯍꯨꯝꯁꯤꯗꯒꯤ ꯑꯥꯔꯕꯤ ꯂꯣꯟꯁꯤꯕꯨ ꯅꯨꯡꯁꯤꯌꯨ, ꯑꯥꯔꯕꯤ ꯂꯣꯟꯁꯤꯕꯨ ꯇꯝꯃꯨ" ꯍꯥꯏꯌꯦꯕ ꯍꯗꯤꯁ ꯄꯥꯛꯀꯤ ꯋꯥꯐꯝ꯫ ꯑꯗꯨꯅ ꯉꯁꯥꯏꯒꯤ ꯑꯥꯔꯕꯤ ꯂꯣꯟꯁꯤꯗꯒꯤꯅꯦ ꯑꯩꯈꯣꯏꯅ ꯗꯤꯟ ꯙꯔꯃ ꯃꯁꯛ ꯃꯨꯟꯅ ꯈꯪꯒꯗꯧꯔꯤꯕꯁꯤ ꯑꯥꯔꯕꯤ ꯂꯣꯟꯁꯤꯗꯒꯤꯅꯦ꯫ ꯑꯗꯨꯅ ꯑꯥꯔꯕꯤ ꯂꯣꯟꯁꯤ ꯑꯩꯒꯤ ꯏꯆꯥ ꯏꯁꯨꯁꯤꯡꯕꯨ ꯇꯝꯕꯤꯕ ꯑꯃꯗꯤ ꯃꯈꯣꯏꯕꯨ ꯈꯪꯍꯟꯅꯕ ꯍꯣꯠꯅꯕ, ꯃꯁꯤ ꯂꯣꯟ ꯈꯨꯗꯤꯡꯃꯛꯇꯒꯤ ꯍꯦꯟꯅ ꯃꯨꯟꯅ ꯑꯥꯔꯕꯤ ꯂꯣꯟꯕꯨ ꯈꯪꯍꯟꯅꯉꯥꯏꯒꯤ ꯍꯣꯠꯅꯒꯗꯕꯅꯤ, ꯏꯟꯁꯥ ꯑꯜꯂꯥꯍ꯫ ꯑꯗꯣ ꯁꯤꯒꯤ ꯋꯥꯐꯝ ꯑꯁꯤ ꯏꯍꯥꯟ ꯍꯥꯟꯕꯗ ꯄꯟꯕꯤꯔꯦ, ꯑꯗꯨꯒꯤ ꯃꯇꯨꯡꯗ ꯋꯥꯔꯤ ꯈꯔ ꯂꯤ꯫ ꯑꯍꯁꯅꯜ ꯀꯁꯁ ꯍꯥꯏ, ꯍꯖꯔꯠ ꯎꯃꯔ ꯔꯖꯤꯌꯜꯂꯥꯍꯨ ꯇꯥꯂꯥ ꯑꯟꯍꯨꯒꯤ ꯃꯅꯥꯛꯇ ꯂꯥꯛꯑꯒ ꯅꯣꯡꯃ ꯌꯍꯨꯗꯤ ꯈꯔꯅ ꯍꯪꯉꯤ, "ꯑꯩꯈꯣꯏꯒꯤ ꯇꯧꯔꯥꯠꯅ ꯍꯦꯟꯅ ꯐꯩ ꯅꯈꯣꯏꯒꯤ ꯀꯨꯔꯥꯟꯗꯒꯤꯗꯤ, ꯅꯈꯣꯏꯒꯤ ꯀꯨꯔꯥꯟꯗꯗꯤ ꯋꯥꯔꯤ ꯐꯖꯕꯁꯨ ꯌꯥꯎꯗꯦ", ꯁꯨꯃꯥꯏꯅ ꯍꯥꯏ꯫ ꯍꯖꯔꯠ ꯎꯃꯔꯅ ꯋꯥꯐꯝ ꯑꯁꯤ ꯗꯂꯤꯜꯗꯨ ꯄꯨꯊꯣꯛꯄ ꯉꯝꯗꯕꯗꯒꯤ ꯑꯜꯂꯥꯍꯒꯤ ꯅꯕꯤꯗ ꯆꯪꯁꯤꯜꯂꯛꯑꯒ ꯍꯥꯏ, ꯇꯟꯖꯥꯁꯤꯗ ꯃꯤꯑꯣꯏ ꯈꯔ ꯑꯃꯁꯨ ꯃꯗꯤꯅꯥꯗꯒꯤ ꯂꯩꯔꯝꯃꯤ꯫ ꯍꯥꯏꯔꯤꯕ ꯈꯔꯁꯤꯅ ꯑꯜꯂꯥꯍꯒꯤ ꯅꯕꯤꯒꯤ ꯃꯅꯥꯛꯇ ꯍꯪꯉꯝꯃꯤꯁꯤꯅ ꯀꯔꯤꯅꯣ ꯍꯥꯏꯕ ꯃꯇꯝꯗ, ꯑꯥꯗꯒꯤ ꯈꯟꯅꯔꯒ ꯊꯥꯔꯛꯄꯅꯤ꯫ ꯃꯈꯣꯏꯅ ꯍꯖꯔꯠ ꯌꯨꯁꯨꯐꯀꯤ ꯋꯥꯔꯤꯁꯤ ꯀꯨꯔꯥꯟ ꯄꯥꯛꯇ ꯋꯥꯔꯤ ꯑꯌꯥꯝꯕꯁꯤ ꯖꯦꯅꯦꯔꯦꯜꯂꯤ ꯑꯣꯏꯕ, ꯍꯥꯟꯅꯗ ꯍꯥꯏꯕꯗꯤ ꯖꯥꯇꯤ ꯈꯨꯗꯤꯡꯃꯛꯅ ꯈꯪꯅꯕ ꯑꯗꯨꯝꯂꯕ ꯋꯥꯔꯤ ꯉꯥꯛꯇꯅꯦꯕ, ꯇꯦꯟꯇꯛ ꯇꯦꯟꯇꯛꯅ ꯄꯜꯂꯦꯕ ꯀꯨꯔꯥꯟ ꯄꯥꯛꯇ꯫ ꯈ꯭ꯔꯤꯁꯇꯦꯟꯅ, ꯑꯗꯨꯒ ꯍꯤꯟꯗꯨꯁꯤꯡꯅ, ꯅꯠꯇ꯭ꯔꯒ ꯑꯇꯣꯞꯄ ꯌꯍꯨꯗꯤꯁꯤꯡꯅ, ꯌꯍꯨꯗꯤ ꯅꯁꯥꯔꯥꯅ ꯁꯨꯃꯥꯏꯅ ꯈꯪꯅꯕꯁꯦ ꯄꯔꯥ ꯑꯣꯏꯕ ꯌꯥꯕꯗ, ꯍꯥꯏꯗꯤ ꯑꯜꯂꯥꯍ ꯄꯥꯛꯅ ꯃꯈꯣꯏ ꯀꯣꯝ ꯖꯥꯇꯤ ꯃꯁꯥ ꯄꯨꯝꯕ ꯑꯖꯥꯕ ꯇꯧꯔꯛꯈꯤꯕ ꯖꯥꯇꯤ ꯑꯃꯕꯨ ꯑꯜꯂꯥꯍ ꯄꯥꯛꯅ ꯑꯋꯥꯡꯕ ꯊꯥꯛꯇ ꯊꯥꯡꯒꯠꯈꯤꯕ, ꯑꯁꯨꯝꯕ ꯖꯦꯅꯦꯔꯦꯜꯂꯤ ꯗꯨꯅꯤꯌꯥ ꯃꯁꯥ, ꯃꯥꯂꯦꯝ ꯃꯁꯥ ꯄꯨꯝꯅꯃꯛꯅ ꯈꯪꯅꯕ ꯑꯗꯨꯝꯕ ꯋꯥꯔꯤ ꯃꯌꯥꯝ ꯑꯃ ꯀꯨꯔꯥꯟ ꯄꯥꯛꯇ ꯌꯥꯎꯔꯤ꯫ ꯑꯗꯨꯁꯤꯡꯗꯨꯅꯤ ꯑꯌꯥꯝꯕꯅ ꯇꯝꯕꯤꯔꯤꯕꯁꯤ꯫ ꯑꯗꯨ ꯍꯥꯏꯔꯤꯕ ꯁꯨꯔꯥ ꯌꯨꯁꯨꯐꯁꯤ ꯃꯇꯝꯗꯨꯗ ꯖꯦꯅꯦꯔꯦꯜꯂꯤ ꯑꯣꯏꯅ ꯈꯪꯅꯕ ꯋꯥꯔꯤ ꯑꯣꯏꯔꯝꯗꯦ꯫ ꯃꯈꯣꯏꯒꯤ ꯃꯅꯨꯡꯗꯒꯤ ꯑꯥꯂꯤꯝꯁꯤꯡꯅ, ꯌꯥꯝꯅ ꯀꯨꯞꯆꯟꯕ ꯑꯥꯂꯤꯝꯁꯤꯡꯅ ꯈꯛ ꯈꯪꯅꯕ ꯑꯗꯨꯝꯂꯕ ꯋꯥꯔꯤ ꯑꯃ ꯑꯣꯏꯔꯝꯃꯦ꯫ ꯑꯗꯨꯅ ꯉꯁꯥꯏꯒꯤ ꯃꯣꯏꯅ ꯑꯜꯂꯥꯍꯒꯤ ꯅꯕꯤꯗ ꯍꯪꯕ ꯂꯥꯛꯏꯁꯤ ꯀꯔꯝꯕ ꯃꯑꯣꯡꯗ, ꯀꯔꯝꯕ ꯁ꯭ꯇꯥꯏꯜꯗ ꯍꯪꯕ ꯂꯥꯛꯏ ꯍꯥꯏꯕ ꯃꯇꯝꯗ, ꯑꯗꯨꯗꯤ ꯅꯍꯥꯛ ꯅꯕꯤꯅꯦ ꯍꯥꯏꯕ ꯇꯥꯔꯒꯗꯤ ꯍꯥꯏꯔꯣ, ꯃꯃꯥꯡ ꯊꯛꯇ ꯑꯗꯨꯝꯂꯕ ꯅꯕꯤ ꯁꯥꯝꯗꯒꯤ ꯃꯤꯁ꯭ꯔꯗ ꯂꯥꯛꯑꯒ ꯃꯥꯒꯤ ꯃꯆꯥꯒ ꯈꯥꯏꯅꯈꯤꯕ, ꯑꯗꯨꯒ ꯃꯆꯥꯒ ꯈꯥꯏꯅꯈꯤꯕꯒꯤ ꯃꯩꯆꯥꯛꯇꯒꯤ ꯃꯃꯤꯠꯁꯨ ꯇꯥꯡꯈꯤꯕ ꯑꯗꯨꯝꯂꯕ ꯅꯕꯤ ꯑꯗꯨꯒꯤ ꯃꯃꯤꯡ ꯍꯥꯏꯌꯨ ꯁꯤꯅꯤ ꯍꯥꯏꯌꯦ꯫ ꯉꯁꯥꯏꯒꯤ ꯁꯨꯃꯥꯏꯅꯅꯤ ꯍꯪꯕ ꯂꯥꯛꯏꯁꯦ꯫ ꯑꯗꯨ ꯉꯁꯥꯏꯒꯤ ꯁꯤꯒꯤ ꯄꯥꯎꯈꯨꯝ ꯑꯁꯤ ꯑꯜꯂꯥꯍꯒꯤ ꯅꯕꯤꯅ ꯍꯥꯏꯗꯗꯅ ꯂꯩꯔꯤꯉꯩ ꯃꯇꯝꯁꯤꯗ, ꯃꯔꯝꯗꯤ ꯃꯇꯝꯗꯨꯗ ꯃꯤꯌꯥꯝ ꯑꯌꯥꯝꯕꯅ ꯑꯃꯐꯥꯎ ꯈꯪꯅꯗꯕ ꯑꯗꯨꯒꯨꯝꯂꯕ ꯋꯥꯔꯤ ꯑꯃꯈꯛꯇꯪꯁꯨ ꯑꯣꯏ꯫ ꯑꯜꯂꯥꯍꯒꯤ ꯅꯕꯤꯗꯤ ꯄꯣꯛꯂꯛꯄꯗꯒꯤꯅ ꯉꯁꯤ ꯆꯍꯤ 40 ꯐꯥꯎꯕꯗ ꯃꯛꯀꯥꯗꯒꯤ ꯍꯦꯟꯗꯣꯛꯄ ꯑꯇꯣꯞꯄ ꯃꯐꯝ ꯑꯃꯗ ꯅꯨꯃꯤꯠ ꯅꯤꯅꯤ, ꯍꯨꯝꯅꯤ, ꯃꯉꯥꯅꯤ ꯁꯨꯅ ꯂꯩꯔꯨꯗ꯭ꯔꯤꯕ, ꯑꯗꯨꯒ ꯀꯔꯤꯒꯨꯝꯕ ꯁ꯭ꯀꯨꯜ, ꯀꯣꯂꯦꯖ ꯑꯃꯗ ꯅꯠꯇ꯭ꯔꯒ ꯀꯔꯤꯒꯨꯝꯕ ꯁꯤꯟꯗꯝꯁꯪ ꯑꯃꯗ ꯅꯨꯃꯤꯠ 5ꯅꯤ ꯁꯨꯅ ꯂꯥꯏꯔꯤꯛ ꯇꯝꯃꯨꯗ꯭ꯔꯤꯕ ꯑꯗꯨꯒꯨꯝꯂꯕ ꯎꯝꯃꯤ ꯑꯃꯈꯛꯇꯪꯅꯤ꯫ ꯑꯗꯨ ꯃꯍꯥꯛꯅ ꯖꯦꯅꯦꯔꯦꯜꯂꯤ ꯑꯣꯏꯕ ꯋꯥꯔꯤꯁꯨ ꯅꯠꯇꯕ, ꯑꯁꯨꯛ ꯌꯥꯝꯅ ꯀꯨꯞꯄ ꯋꯥꯔꯤꯁꯤꯗꯤ ꯀꯔꯝꯅ ꯈꯪꯒꯅꯤ? ꯑꯗꯨ ꯑꯜꯂꯥꯍ ꯄꯥꯛꯅ ꯑꯍꯁꯅꯜ ꯀꯁꯁ, ꯉꯁꯤ ꯑꯩ ꯂꯤꯔꯒꯦ, ꯐꯖꯕ ꯋꯥꯔꯤ ꯑꯗꯨ ꯅꯈꯣꯏ ꯇꯥꯔꯣ ꯍꯥꯏꯔꯒ ꯀꯨꯔꯥꯟ ꯄꯥꯛꯅ ꯂꯤꯁꯥꯡ ꯁꯤꯠꯅ ꯑꯥꯔꯕꯤ ꯂꯣꯟꯗ ꯍꯪꯉꯤꯕ ꯃꯤꯑꯣꯏꯁꯤꯡꯗꯨꯁꯨ ꯑꯥꯔꯕꯤ ꯈꯪꯕ ꯉꯥꯛꯇꯅꯤ꯫ ꯑꯗꯨ ꯍꯥꯏꯔꯤꯕ ꯇꯧꯔꯥꯠ ꯏꯟꯖꯤꯜꯗ ꯍꯖꯔꯠ ꯌꯨꯁꯨꯐꯀꯤ ꯋꯥꯔꯤ ꯑꯀꯨꯞꯄ ꯈꯔꯗ ꯌꯥꯎꯈ꯭ꯔꯤꯕꯗꯨꯁꯨ ꯑꯥꯔꯕꯤ ꯂꯣꯟꯗ ꯅꯠꯇꯦ꯫ ꯑꯗꯨ ꯉꯁꯥꯏꯒꯤ ꯑꯥꯔꯕꯤ ꯂꯣꯟꯗ ꯃꯗꯨꯕꯨ ꯌꯥꯝꯅ ꯁꯟꯗꯣꯛꯅ ꯇꯧꯔꯥꯠ ꯏꯟꯖꯤꯜꯗ ꯈꯔ ꯌꯥꯎꯈ꯭ꯔꯤꯕꯗꯨꯗꯒꯤ ꯍꯦꯟꯅ ꯐꯖꯅ ꯃꯐꯝ ꯑꯁꯤꯗ ꯂꯤꯔꯛꯄꯗꯗꯤ ꯉꯁꯥꯏꯒꯤ ꯃꯈꯣꯏꯅ ꯍꯦꯟꯅ ꯒ꯭ꯌꯥꯟ ꯇꯥꯔꯦ꯫ ꯑꯗꯨꯒ ꯁꯪ ꯁꯪ ꯎꯕ ꯐꯪꯉꯦ ꯑꯜꯂꯥꯍꯒꯤ ꯅꯕꯤ ꯍꯥꯏꯕꯁꯤ ꯑꯁꯦꯡꯕꯃꯛꯀꯤ ꯑꯣꯏꯅ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯁꯤ ꯃꯍꯥꯛꯉꯣꯟꯗ ꯑꯜꯂꯥꯍꯒꯤ ꯃꯥꯏꯀꯩꯗꯒꯤ ꯇꯣꯉꯥꯟꯕ ꯄꯥꯎ ꯑꯃ ꯂꯥꯛꯏ, ꯃꯍꯥꯛ ꯑꯁꯤ ꯑꯜꯂꯥꯍꯒꯤ ꯄꯩꯒꯝꯕꯔꯅꯤ ꯍꯥꯏꯕꯁꯤ ꯃꯈꯣꯏꯅ ꯃꯁꯛ ꯃꯨꯟꯅ ꯈꯪꯈꯤ꯫ ꯑꯗꯨ ꯃꯐꯝꯁꯤꯗ ꯑꯜꯂꯥꯍ ꯇꯕꯥꯔꯛ ꯇꯥꯂꯥꯅ ꯃꯈꯣꯏꯅ ꯍꯪꯉꯛꯄꯗꯨꯒꯤ ꯃꯇꯨꯡ ꯏꯟꯅꯁꯨ, ꯑꯗꯨ ꯃꯈꯥ ꯇꯥꯅ ꯍꯖꯔꯠ ꯌꯨꯁꯨꯐ ꯑꯂꯩꯍꯤꯁꯁꯂꯥꯝꯒꯤ ꯋꯥꯔꯤꯁꯤꯗꯒꯤ ꯎꯝꯃꯠꯀꯤ ꯑꯣꯏꯕ ꯄꯔꯥ ꯑꯣꯏꯕ ꯌꯥꯕ ꯑꯗꯨꯒꯨꯝꯂꯕ ꯃꯇꯥꯡ ꯃꯌꯥꯝ ꯑꯃ ꯌꯥꯎꯏ꯫ ꯍꯥꯏꯔꯤꯕ ꯃꯇꯥꯡ ꯃꯇꯥꯡꯁꯤꯡꯗꯨꯗꯅꯦ ꯑꯌꯥꯝꯕꯅ ꯄꯜꯂꯤꯕꯁꯤ ꯃꯐꯝꯗꯨꯗ꯫ ꯏꯁꯝ ꯁꯝꯅ ꯀꯨꯔꯥꯟ ꯄꯥꯛꯅ ꯋꯥꯔꯤ ꯑꯁꯤ ꯂꯤꯕ ꯍꯧꯕꯗ ꯁꯨꯃꯥꯏꯅ ꯍꯥꯏ, "إذ قال يوسف لأبيه يا أبت إني رأيت أحد عشر كوكبا والشمس والقمر رأيتهم لي ساجدين." ꯃꯃꯥꯡꯊꯛꯀꯤ ꯋꯥꯔꯤ ꯈꯨꯗꯤꯡꯃꯛ ꯂꯣꯏꯅꯃꯛ ꯊꯔꯝꯃꯒ, ꯍꯖꯔꯠ ꯌꯨꯁꯨꯐ ꯑꯂꯩꯍꯤꯁꯁꯂꯥꯝꯁꯤ ꯌꯥꯀꯨꯕꯀꯤ ꯃꯆꯥꯅꯤ꯫ ꯌꯥꯀꯨꯕ ꯑꯁꯤ ꯍꯖꯔꯠ ꯏꯁꯍꯥꯛꯀꯤ ꯃꯆꯥꯅꯤ꯫ ꯏꯁꯍꯥꯛꯁꯤ ꯍꯖꯔꯠ ꯏꯕ꯭ꯔꯥꯍꯤꯝꯒꯤ ꯃꯆꯥꯅꯤ꯫ ꯑꯗꯨꯅ ꯃꯈꯣꯏꯁꯤ ꯅꯕꯤ ꯈꯥꯟꯗꯥꯟꯗꯒꯤ ꯂꯥꯛꯄ ꯑꯗꯨꯒꯨꯝꯂꯕ ꯈꯥꯟꯗꯥꯟ ꯑꯃꯈꯛꯇꯪꯅꯤ꯫ ꯅꯣꯡꯃ ꯍꯖꯔꯠ ꯌꯥꯀꯨꯕꯀꯤ ꯃꯆꯥ 12ꯅꯤ, ꯌꯨꯁꯨꯐꯀ ꯕꯟꯌꯥꯃꯤꯟꯒꯁꯤꯅ ꯇꯣꯉꯥꯜꯂꯤ, ꯃꯃꯥ ꯇꯣꯉꯥꯜꯂꯤ, ꯃꯆꯥ 10 ꯑꯃꯅ ꯃꯃꯥ ꯇꯣꯉꯥꯜꯂꯤ꯫ ꯑꯗꯨꯒ ꯍꯖꯔꯠ ꯌꯨꯁꯨꯐ ꯑꯂꯩꯍꯤꯁꯁꯂꯥꯝꯁꯤ ꯁꯤꯅ ꯍꯦꯟꯅ ꯅꯨꯡꯁꯤꯅ ꯑꯃꯗꯤ ꯂꯨꯅ ꯇꯧꯋꯦꯕ ꯍꯖꯔꯠ ꯌꯥꯀꯨꯕ ꯑꯂꯩꯍꯤꯁꯁꯂꯥꯝ꯫ ꯑꯗꯨꯒ ꯉꯁꯥꯏꯒꯤ ꯃꯆꯥ 10ꯁꯤꯅ ꯅꯨꯡꯉꯥꯏꯇꯕꯒꯨꯝ ꯀꯜꯂꯛꯄꯒꯨꯝ ꯇꯧꯋꯦ꯫ ꯑꯗꯨ ꯅꯣꯡꯃꯗꯤ ꯍꯖꯔꯠ ꯌꯨꯁꯨꯐ ꯑꯂꯩꯍꯤꯁꯁꯂꯥꯝꯅ ꯍꯥꯏꯔꯤꯁꯤ, ꯑꯕꯥꯖꯥꯟ, إذ قال يوسف, ꯅꯣꯡꯃ ꯌꯨꯁꯨꯐꯅ ꯍꯥꯏ, لأبيه, ꯃꯍꯥꯛꯀꯤ ꯃꯄꯥꯗ, يا أبت إني رأيت أحد عشر كوكبا والشمس والقمر رأيتهم لي ساجدين. ꯑꯩꯅ ꯊꯋꯥꯟꯃꯤꯆꯥꯛ 11 ꯑꯃꯗꯤ ꯅꯨꯃꯤꯠ ꯊꯥ ꯑꯁꯤꯕꯨ ꯑꯩꯍꯥꯛꯉꯣꯟꯗ ꯁꯖꯗꯥ ꯇꯥꯕ ꯑꯣꯏꯅ ꯎꯔꯨꯔꯤ ꯁꯤꯅꯤ ꯍꯥꯏꯔꯤꯁꯤ꯫ قال يا بني لا تقصص رؤياك على إخوتك فيكيدوا لك كيدا. قال يا بني, ꯃꯄꯥꯅ ꯍꯥꯏ, ꯏꯆꯥꯅꯨꯄꯥ, ꯅꯍꯥꯛ ꯃꯁꯤꯒꯤ ꯋꯥꯔꯤ ꯑꯁꯤ ꯅꯪꯒꯤ ꯅꯌꯥꯝꯕꯁꯤꯡꯗ ꯂꯤꯊꯣꯛꯎꯅꯨ꯫ فيكيدوا لك كيدا إن الشيطان للإنسان عدو مبين. ꯃꯈꯣꯏꯅ ꯃꯔꯧ ꯇꯧꯔꯛꯄ ꯌꯥꯏ꯫ ꯑꯗꯨꯒꯤ ꯁꯩꯇꯥꯟ ꯍꯥꯏꯕꯁꯤ ꯏꯟꯁꯥꯟ ꯃꯤꯑꯣꯏꯕꯒꯤ ꯌꯦꯛꯅꯕ ꯗꯨꯁꯃꯟ ꯑꯃꯈꯛꯇꯅꯤ ꯁꯤ꯫ ꯃꯔꯝꯗꯤ ꯃꯈꯣꯏꯅ ꯃꯔꯧ ꯇꯧꯔꯛꯀꯗꯧꯔꯤꯕꯁꯤ ꯃꯄꯥꯒꯤ ꯄꯥꯎꯇꯥꯛꯁꯤ ꯌꯥꯝꯅ ꯐꯖꯕ ꯄꯥꯎꯇꯥꯛꯅꯤ꯫ ꯍꯥꯏꯗꯤ ꯃꯆꯤꯟ ꯃꯅꯥꯎꯁꯤꯡꯗꯨꯒꯤ ꯐꯠꯇꯕ ꯍꯥꯏꯕ ꯅꯠꯇꯦ꯫ ꯃꯣꯏꯅ ꯃꯔꯧ ꯇꯧꯔꯛꯀꯗꯕꯁꯤ ꯅꯪꯒꯤ ꯅꯆꯤꯟ ꯅꯅꯥꯎꯁꯤꯡꯁꯤ ꯌꯥꯝꯅ ꯐꯠꯇꯕ ꯅꯠꯇꯦ, ꯃꯈꯣꯏꯗ ꯁꯩꯇꯥꯟ ꯊꯧꯖꯤꯜꯂꯛꯑꯒ ꯃꯔꯧ ꯇꯧꯔꯛꯀꯗꯧꯔꯤꯕꯅꯤ ꯁꯤꯅꯤ ꯍꯥꯏꯁꯦ꯫ ꯑꯗꯨ ꯁꯤꯗꯒꯤ ꯃꯁꯂꯥ ꯂꯧꯊꯣꯛꯄ ꯌꯥꯕꯗ ꯀꯔꯝꯅ ꯍꯥꯏꯔꯦ ꯍꯥꯏꯕ ꯃꯇꯝꯗ, ꯍꯗꯤꯁ ꯄꯥꯛꯇ ꯂꯥꯛꯏ, ꯑꯩꯍꯥꯛꯉꯣꯟꯗ ꯀꯔꯤꯒꯨꯝꯕ ꯃꯪ ꯑꯃ ꯃꯪꯕ ꯇꯥꯔꯒꯗꯤ, ꯃꯗꯨ ꯑꯜꯂꯥꯍ ꯇꯕꯥꯔꯛ ꯇꯥꯂꯥꯒꯤ ꯃꯥꯏꯀꯩꯗꯒꯤ ꯃꯨꯕꯁꯤꯔꯥꯠ ꯑꯣꯏꯕ ꯌꯥꯏ꯫ ꯑꯗꯨꯅ ꯑꯩꯍꯥꯛꯀꯤ ꯃꯪ ꯑꯁꯤ ꯀꯨꯔꯥꯟ ꯑꯃꯗꯤ ꯍꯗꯤꯁꯀꯤ ꯃꯍꯩ ꯌꯥꯝꯅ ꯈꯪꯕ, ꯑꯜꯂꯥꯍꯕꯨ ꯀꯤꯅ ꯈꯪꯕ ꯑꯗꯨꯒꯨꯝꯂꯕ ꯑꯥꯂꯤꯝ ꯑꯃ, ꯅꯠꯇ꯭ꯔꯒꯅ ꯑꯩꯒ ꯌꯥꯝꯅ ꯂꯨꯅ ꯅꯛꯅꯕ ꯍꯕꯤꯕ ꯑꯃꯗꯤ ꯂꯕꯤꯕ ꯑꯅꯤꯈꯛꯇꯗ ꯂꯤꯌꯨ ꯍꯥꯏ꯫ ꯑꯗꯨ ꯇꯨꯒꯤ ꯋꯥꯐꯝꯗꯨꯅꯤ ꯍꯖꯔꯠ ꯌꯥꯀꯨꯕ ꯑꯂꯩꯍꯤꯁꯁꯂꯥꯝꯅ ꯃꯪ ꯂꯤꯊꯣꯛꯀꯅꯨ ꯍꯥꯏꯅ ꯃꯄꯥꯗ ꯍꯥꯏꯔꯤꯕꯁꯤ꯫ ꯑꯗꯨꯅ ꯃꯪ ꯂꯤꯕꯁꯤ ꯃꯤꯑꯣꯏ ꯑꯅꯤ ꯅꯠꯇꯅ ꯑꯩꯒꯤ ꯃꯪ ꯂꯤꯕ ꯐꯗꯦ꯫ ꯑꯃꯅ ꯍꯥꯏꯔꯤꯕ ꯂꯕꯤꯕ ꯍꯥꯏꯕꯗꯤ ꯀꯨꯔꯥꯟ ꯑꯃꯗꯤ ꯍꯗꯤꯁ, ꯑꯜꯂꯥꯍꯒꯤ ꯃꯍꯩ ꯈꯪꯕ ꯃꯤꯁꯛ ꯑꯃ, ꯑꯗꯨ ꯍꯕꯤꯕ ꯍꯥꯏꯕꯅ ꯑꯩꯒꯤ ꯈ꯭ꯋꯥꯏꯗꯒꯤ ꯍꯦꯟꯅ ꯅꯛꯅꯕ, ꯑꯩꯅ ꯀꯔꯤꯒꯨꯝꯕ ꯈꯖꯥꯅꯥ ꯑꯃ ꯐꯪꯕ ꯃꯇꯝꯗ ꯃꯥꯅ ꯀꯜꯂꯛ ꯑꯣꯏꯗꯕ ꯑꯗꯨꯒꯤ ꯃꯤꯁꯛ ꯑꯗꯨꯗ ꯃꯪ ꯂꯤꯌꯨ, ꯑꯁꯤ ꯅꯠꯇꯅ ꯂꯤꯒꯅꯨ ꯍꯥꯏ꯫ ꯀꯔꯤꯒꯨꯝꯕ ꯃꯇꯝꯗ ꯑꯀꯤ ꯇꯨꯖꯨꯡꯕ ꯃꯪ ꯃꯪꯕ ꯇꯥꯔꯒꯗꯤ, ꯃꯗꯨ ꯑꯩꯍꯥꯛꯅ ꯅꯥꯀꯟ ꯑꯣꯟꯊꯣꯛꯑꯒ ꯇꯣꯕꯥ ꯏꯁꯇꯒꯐꯥꯔ ꯇꯧꯔꯒ ꯇꯤꯜ ꯑꯍꯨꯝꯂꯛ ꯈꯛꯇꯪ ꯁꯤꯠꯇꯣꯛꯑꯣ ꯍꯥꯏ꯫ ꯑꯗꯨꯒꯤꯗꯨꯗꯒꯤ ꯑꯜꯂꯥꯍ ꯇꯕꯥꯔꯛ ꯇꯥꯂꯥꯅ ꯃꯪꯗꯨꯒꯤ ꯐꯠꯇꯕꯗꯒꯤ ꯑꯩꯕꯨ ꯀꯟꯕꯤꯒꯅꯤ ꯍꯥꯏ꯫ أعوذ بالله من الشيطان الرجيم ꯑꯁꯤ ꯁꯣꯜꯂꯒ ꯑꯩ ꯑꯣꯜꯂꯝꯕ ꯅꯥꯀꯟꯁꯤꯗꯒꯤ ꯅꯥꯀꯟꯗ ꯑꯣꯟꯊꯣꯛꯑꯒ أعوذ بالله ꯁꯣꯜꯂꯒ ꯉꯁꯥꯏꯒꯤ ꯇꯤꯟ ꯌꯥꯎꯗ꯭ꯔꯒꯁꯨ ꯊꯨꯏ ꯊꯨꯏ ꯍꯥꯏꯅ ꯑꯍꯨꯝꯂꯛ ꯈꯛꯇꯪ ꯁꯤꯠꯇꯣꯛꯑꯣ ꯍꯥꯏ꯫ ꯁꯤ ꯍꯗꯤꯁꯀꯤ ꯇꯔꯤꯀꯥꯗ ꯂꯥꯛꯏ꯫ ꯑꯗꯨ ꯑꯣꯏꯕ ꯇꯥꯔꯒꯗꯤ ꯃꯪꯁꯤ ꯑꯩꯅ ꯃꯤꯉꯣꯟꯗ ꯂꯤꯗ꯭ꯔꯤ ꯐꯥꯎꯕꯗꯤ ꯃꯪꯁꯤꯒꯤ ꯐꯠꯇꯕ ꯃꯌꯥꯏꯁꯤ ꯑꯩꯉꯣꯟꯗ ꯐꯪꯉꯣꯏꯅ ꯍꯥꯏ꯫ ꯃꯪꯁꯤꯗ ꯂꯥꯛꯏꯕ ꯐꯠꯇꯕꯁꯤ ꯉꯁꯥꯏꯒꯤ ꯇꯛꯗꯤꯔ ꯃꯨꯑꯜꯂꯛꯅꯤ ꯍꯥꯏꯌꯦꯕ꯫ ꯀꯔꯤꯒꯨꯝꯕ ꯃꯇꯝꯗ ꯃꯪꯁꯤ ꯂꯤꯊꯣꯛꯈꯤꯕ ꯇꯥꯔꯒꯗꯤ ꯑꯩꯅ ꯑꯀꯤ ꯇꯨꯖꯨꯡꯕ ꯐꯠꯇꯕ ꯃꯪꯁꯤ ꯀꯅꯥꯒꯨꯝꯕ ꯃꯤꯁꯛ ꯑꯃꯅ ꯃꯗꯨꯒꯤ ꯃꯪꯐꯣꯜꯁꯤ ꯐꯠꯇꯅ ꯗꯣꯛ ꯂꯥꯎꯅ ꯍꯥꯏꯗꯣꯔꯛꯈꯤꯕ ꯇꯥꯔꯒꯗꯤ ꯀꯝꯄꯜꯁꯔꯤ ꯑꯩꯍꯥꯛꯉꯣꯟꯗ ꯑꯗꯨꯒꯤ ꯐꯠꯇꯕꯁꯤ ꯌꯧꯔꯒꯅꯤ꯫ ꯁꯤ ꯍꯗꯤꯁꯀꯤ ꯃꯐꯍꯨꯝꯅꯤ꯫ ꯑꯗꯨꯅ ꯇꯨꯒꯤ ꯋꯥꯐꯝꯗꯨꯃꯛꯅꯤ ꯉꯁꯥꯏꯒꯤ ꯃꯄꯥꯅ "لا تقصص رؤياك", ꯅꯪꯒꯤ ꯃꯪ ꯑꯁꯤ ꯅꯍꯥꯛꯀꯤ ꯅꯆꯤꯟ ꯅꯅꯥꯎꯁꯤꯡꯗ ꯂꯤꯊꯣꯛꯀꯅꯨ ꯍꯥꯏꯔꯤꯕꯁꯤ꯫ "وكذلك يجتبيك ربك ويعلمك من تأويل الأحاديث", ꯑꯁꯨꯝꯅ ꯅꯍꯥꯛꯄꯨ ꯈꯟꯒꯠꯀꯗꯧꯔꯤ, ꯃꯃꯥꯡꯊꯛꯇ ꯈꯟꯒꯠꯈ꯭ꯔꯕ ꯅꯪꯒꯤ ꯏꯄꯥ ꯏꯄꯨꯁꯤꯡꯒꯤ ꯃꯊꯛꯇ, ꯁꯝꯅ ꯈꯨꯗꯝ ꯑꯣꯏꯅ ꯍꯖꯔꯠ ꯏꯁꯍꯥꯛ ꯑꯂꯩꯍꯤꯁꯁꯂꯥꯝ, ꯍꯖꯔꯠ ꯏꯕ꯭ꯔꯥꯍꯤꯝ ꯑꯂꯩꯍꯤꯁꯁꯂꯥꯝꯗ ꯑꯜꯂꯥꯍ ꯇꯕꯥꯔꯛ ꯇꯥꯂꯥꯅ ꯇꯣꯉꯥꯟ ꯇꯣꯉꯥꯟꯕ ꯅꯤꯌꯥꯃꯠ ꯄꯤꯅꯕꯤꯈꯤꯕ ꯑꯁꯤꯒꯨꯝ ꯇꯧꯅ ꯅꯪꯕꯨꯁꯨ ꯑꯜꯂꯥꯍ ꯄꯥꯛꯅ ꯈꯟꯒꯠꯀꯗꯧꯔꯤ, ꯇꯣꯉꯥꯟꯕ ꯃꯍꯩ ꯈꯔ ꯄꯤꯕꯤꯒꯗꯧꯔꯤꯁꯤꯅꯤ꯫ ꯑꯗꯨꯗꯤ ꯍꯖꯔꯠ ꯌꯨꯁꯨꯐ ꯑꯂꯩꯍꯤꯁꯁꯂꯥꯝꯗ ꯄꯤꯈꯤꯕ ꯃꯍꯩꯗꯨꯗꯤ ꯇꯥꯋꯤꯜ ꯑꯍꯥꯗꯤꯁ ꯍꯥꯏꯁꯦ, ꯃꯪꯐꯣꯟꯒꯤ ꯏꯂꯝꯁꯦ꯫ ꯈ꯭ꯋꯥꯏꯗꯒꯤ ꯂꯨꯕ ꯏꯂꯝꯁꯤꯡꯒꯤ ꯃꯅꯨꯡꯗꯒꯤ ꯑꯃꯅꯦꯕ ꯃꯪꯐꯣꯟꯒꯤ ꯏꯂꯝꯁꯦ꯫ ꯅꯕꯤꯁꯤꯡꯗꯁꯨ ꯍꯖꯔꯠ ꯗꯥꯅꯤꯌꯦꯜ ꯑꯂꯩꯍꯤꯁꯁꯂꯥꯝ, ꯍꯖꯔꯠ ꯌꯨꯁꯨꯐ ꯑꯂꯩꯍꯤꯁꯁꯂꯥꯝ, ꯍꯖꯔꯠ ꯏꯕ꯭ꯔꯥꯍꯤꯝ ꯑꯂꯩꯍꯤꯁꯁꯂꯥꯝ, ꯃꯁꯤ ꯈꯛꯇ ꯇꯣꯉꯥꯟꯅ ꯇꯣꯞ ꯇꯣꯞꯅ ꯃꯈꯣꯏꯁꯤ ꯃꯪꯒꯤ ꯃꯪꯐꯣꯟꯒꯤ ꯃꯍꯩꯁꯦ ꯑꯜꯂꯥꯍ ꯄꯥꯛꯅ ꯄꯤꯕꯤꯈꯤ꯫ ꯑꯗꯨ ꯁꯤꯒꯤꯁꯤ ꯌꯥꯝꯅ ꯂꯨꯕ ꯃꯍꯩ ꯑꯃꯈꯛꯇꯪꯅꯤ꯫ ꯑꯜꯂꯥꯍ ꯄꯥꯛꯅ ꯃꯁꯤꯒꯤ ꯃꯍꯩꯁꯤ ꯄꯤꯕ ꯃꯔꯝꯗꯒꯤ ꯃꯤꯁꯔꯒꯤ ꯃꯐꯝꯗ ꯃꯥꯁꯤ ꯃꯤꯁꯔꯒꯤ ꯁꯜꯇꯅꯠꯇ ꯅꯤꯡꯊꯧ ꯑꯣꯏꯕꯒꯤ ꯇꯥꯟꯖꯥ ꯑꯃ ꯐꯪꯈ꯭ꯔꯤꯁꯤ ꯑꯜꯂꯥꯍ ꯇꯥꯂꯥꯅ ꯇꯥꯋꯤꯜ ꯑꯍꯥꯗꯤꯁ ꯍꯖꯔꯠ ꯌꯨꯁꯨꯐ ꯑꯂꯩꯍꯤꯁꯁꯂꯥꯝꯗ ꯄꯤꯈꯤꯕ ꯃꯍꯩ ꯅꯤꯌꯥꯃꯠ ꯑꯁꯤꯒꯤ ꯖꯔꯤꯌꯥꯗꯒꯤꯅꯦ꯫ ꯑꯗꯣ ꯑꯜꯂꯥꯍ ꯇꯕꯥꯔꯛ ꯇꯥꯂꯥꯅ ꯃꯍꯥꯛꯉꯣꯟꯗ ꯍꯖꯔꯠ ꯌꯨꯁꯨꯐ ꯑꯂꯩꯍꯤꯁꯁꯂꯥꯝꯗ ꯍꯥꯏ, ꯃꯍꯥꯛꯉꯣꯟꯗ ꯃꯃꯥꯡꯊꯛꯇ ꯅꯪꯒꯤ ꯏꯄꯥ ꯏꯄꯨꯁꯤꯡ ꯏꯁꯍꯥꯛ ꯑꯃꯗꯤ ꯏꯕ꯭ꯔꯥꯍꯤꯝꯗ ꯄꯤꯈꯤꯕꯒꯨꯝꯅ ꯑꯜꯂꯥꯍ ꯇꯕꯥꯔꯛ ꯇꯥꯂꯥꯅ ꯄꯤꯒꯗꯧꯔꯤ꯫ إن ربك عليم حكيم ꯍꯥꯏꯔꯤꯕ ꯇꯥꯋꯤꯜ ꯑꯍꯥꯗꯤꯁ ꯑꯁꯤ ꯑꯜꯂꯥꯍ ꯇꯕꯥꯔꯛ ꯇꯥꯂꯥꯅ ꯑꯈꯟꯅꯕ ꯃꯤꯑꯣꯏ ꯈꯛꯇꯗ ꯄꯤ꯫ ꯀꯔꯤꯒꯤꯗꯃꯛꯇꯅꯣ ꯍꯥꯏꯕ ꯃꯇꯝꯗ ꯑꯜꯂꯥꯍ ꯇꯕꯥꯔꯛ ꯇꯥꯂꯥꯅ ꯈ꯭ꯋꯥꯏꯗꯒꯤ ꯍꯦꯟꯅ ꯈꯪꯉꯤ꯫ ꯃꯐꯝ ꯃꯇꯝꯗꯨꯒꯤ ꯃꯇꯨꯡ ꯏꯟꯅ ꯃꯁꯤꯒꯤ ꯄꯣꯠꯁꯤꯡꯁꯤ ꯃꯤꯄꯨꯝ ꯈꯨꯗꯤꯡꯃꯛꯇ ꯄꯤꯔꯨꯕ ꯌꯥꯕ ꯅꯠꯇꯦ ꯁꯤꯅꯤ ꯑꯜꯂꯥꯍ ꯄꯥꯛꯅ ꯍꯥꯏꯔꯤꯁꯤ꯫ لقد كان في يوسف وإخوته آيات للسائلين. ꯀꯨꯔꯥꯟ ꯄꯥꯛꯅ ꯁꯤꯗ ꯌꯥꯝꯅ ꯇꯦꯟꯁꯟꯕ ꯄꯣꯏꯟ ꯑꯃꯈꯛꯇꯪꯒ ꯍꯥꯏꯔꯤ꯫ ꯑꯁꯦꯡꯕꯃꯛꯀꯤ ꯑꯣꯏꯅ ꯌꯨꯁꯨꯐ ꯑꯃꯗꯤ ꯃꯥꯒꯤ ꯃꯆꯤꯟ ꯃꯅꯥꯎꯁꯤꯡꯒꯤ ꯋꯥꯔꯤꯗ ꯑꯜꯂꯥꯍ ꯇꯕꯥꯔꯛ ꯇꯥꯂꯥꯒꯤ ꯑꯆꯧꯕ ꯅꯤꯁꯥꯅꯥ ꯉꯥꯛꯇꯅꯤ, للسائلين, ꯈꯪꯅꯤꯡꯕ ꯃꯤꯑꯣꯏꯁꯤꯡꯒꯤꯗꯃꯛꯇꯗꯤ ꯁꯤ꯫ وإذ قالوا ليوسف وأخوه أحب إلى أبينا منا ونحن عصبة. ꯃꯇꯝ ꯑꯗꯨ ꯅꯤꯡꯁꯤꯡꯕ ꯌꯥꯏ, ꯃꯥꯒꯤ ꯃꯆꯤꯟ ꯃꯅꯥꯎꯁꯤꯡꯅ ꯍꯥꯏꯈꯤꯕꯅꯤ, ꯌꯨꯁꯨꯐ ꯑꯃꯗꯤ ꯃꯥꯒꯤ ꯃꯅꯥꯎ ꯕꯟꯌꯥꯃꯤꯟ ꯑꯁꯤꯅ ꯑꯩꯈꯣꯏꯗꯒꯤ ꯍꯦꯟꯅ ꯅꯨꯡꯁꯤꯕ, ꯑꯗꯨꯒ ꯄꯥꯡꯒꯜ ꯊꯧꯅꯥ ꯂꯩꯔꯤꯕꯗꯤ ꯑꯩꯈꯣꯏꯅꯤ꯫ ونحن عصبة, ꯄꯥꯡꯒꯜ ꯊꯧꯅꯥ ꯂꯩꯔꯤꯕꯗꯤ ꯑꯩꯈꯣꯏꯅꯤ, ꯏꯄꯥꯕꯨ ꯁꯦꯟꯅꯔꯤꯕ, ꯏꯄꯥꯒꯤ ꯁꯦꯕꯥ ꯇꯧꯔꯤꯕꯗꯤ ꯑꯩꯈꯣꯏꯅꯤ, ꯑꯗꯨꯒ ꯃꯍꯥꯛꯉꯣꯟꯗꯅꯤ ꯍꯦꯟꯅ ꯅꯨꯡꯁꯤꯔꯤꯕꯁꯤ ꯀꯔꯤꯅꯣ? إن أبانا لفي ضلال مبين, ꯑꯁꯦꯡꯕꯃꯛꯀꯤ ꯑꯣꯏꯅ ꯑꯩꯈꯣꯏꯒꯤ ꯏꯄꯥꯁꯤ ꯂꯝꯃꯨꯛꯅꯔꯦ, ꯏꯄꯥꯅ ꯇꯧꯔꯤꯕꯁꯤ ꯂꯥꯜꯂꯦ ꯁꯤꯅꯤ ꯃꯣꯏꯅ ꯍꯥꯏꯔꯤꯁꯤ꯫ ꯀꯨꯔꯥꯟ ꯄꯥꯛꯅ ꯃꯈꯣꯏꯒꯤ ꯋꯥꯐꯝꯗꯨ ꯊꯝꯃꯤ꯫ إن اقتلوا يوسف أو اطرحوه أرضا, ꯌꯨꯁꯨꯐꯁꯤ ꯍꯥꯠꯇꯣꯛꯈꯤꯕ ꯑꯃ ꯅꯠꯇ꯭ꯔꯒ ꯑꯇꯣꯞꯄ ꯂꯩꯕꯥꯛꯇ ꯃꯥꯁꯤ ꯊꯥꯗꯣꯛꯈꯤꯕ ꯑꯃ ꯑꯁꯨꯝꯅ ꯇꯧꯔꯁꯤ ꯁꯤꯅꯤ ꯍꯥꯏꯔꯤꯁꯤ꯫ ꯑꯁꯨꯝꯍꯥꯏꯅ ꯉꯁꯥꯏꯒꯤ ꯃꯆꯤꯟ ꯃꯅꯥꯎ 10ꯁꯤꯅ ꯈꯟꯅꯔꯛꯑꯦ꯫ ꯃꯔꯝꯗꯤ ꯌꯨꯁꯨꯐꯇ ꯀꯜꯂꯛꯏꯕꯁꯤꯒꯤ ꯃꯔꯝꯗꯤ ꯃꯄꯥꯒꯤ ꯃꯤꯅꯨꯡꯁꯤ ꯐꯪꯅꯤꯡꯕꯗꯒꯤꯅꯦ꯫ ꯃꯄꯥꯒꯤ ꯃꯤꯅꯨꯡꯁꯤ ꯐꯪꯅꯤꯡꯕꯗꯒꯤꯅꯦ ꯉꯁꯥꯏꯒꯤ ꯃꯆꯤꯟ ꯃꯅꯥꯎ 10ꯁꯤꯅ ꯌꯨꯁꯨꯐꯇ ꯀꯜꯂꯛꯏꯕꯁꯤ꯫ ꯃꯣꯏꯅ ꯈꯟꯅꯔꯦ ꯆꯝꯅ, ꯍꯖꯔꯠ ꯌꯨꯁꯨꯐ ꯑꯂꯩꯍꯤꯁꯁꯂꯥꯝꯁꯤ ꯀꯨꯋꯥꯗ ꯊꯥꯊꯈꯤꯕ ꯑꯃ, ꯅꯠꯇ꯭ꯔꯒꯅ ꯃꯍꯥꯛꯁꯤ ꯍꯥꯠꯇꯣꯛꯈꯤꯕ ꯑꯃ, ꯁꯨꯃꯥꯏꯅ ꯇꯧꯁꯤ ꯍꯥꯏꯅ ꯈꯟꯅꯔꯛꯑꯦ꯫ ꯃꯄꯥꯗ ꯍꯥꯏꯕ ꯍꯧꯔꯛꯑꯦ꯫ ꯃꯈꯣꯏ ꯉꯁꯥꯏꯒꯤ ꯁꯥꯗꯥꯟꯕ ꯆꯠꯄꯁꯤꯗ, ꯍꯥꯃꯦꯡꯖꯥꯎ ꯆꯦꯟꯕ ꯆꯠꯄꯁꯤꯗ ꯍꯖꯔꯠ ꯌꯨꯁꯨꯐ ꯑꯂꯩꯍꯤꯁꯁꯂꯥꯝꯁꯤ ꯄꯨꯒꯦ ꯍꯥꯏꯅ꯫ ꯑꯇꯣꯞꯄ ꯔꯤꯋꯥꯌꯠꯁꯤꯡꯗ ꯆꯍꯤ 17 ꯃꯇꯝꯗꯨꯗ ꯍꯖꯔꯠ ꯌꯨꯁꯨꯐ ꯑꯂꯩꯍꯤꯁꯁꯂꯥꯝꯁꯤ ꯁꯨꯔꯦ ꯍꯥꯏꯅ ꯂꯥꯛꯏ, ꯑꯗꯨꯕꯨ ꯑꯁꯦꯡꯕ ꯔꯤꯋꯥꯌꯠꯇꯗꯤ ꯃꯇꯝꯗꯨꯗ ꯆꯍꯤ 7ꯇ ꯉꯥꯏꯔꯤ, ꯑꯗꯨꯒ 10ꯒꯤ ꯃꯈꯥꯗꯅꯦꯕ ꯍꯖꯔꯠ ꯌꯨꯁꯨꯐ ꯑꯂꯩꯍꯤꯁꯁꯂꯥꯝꯁꯦ꯫ ꯌꯥꯝꯅ ꯄꯤꯛꯏꯉꯩꯒꯤ ꯃꯇꯝꯅꯤ꯫ ꯑꯗꯨꯗ ꯃꯄꯥꯗ ꯍꯥꯏꯔꯦ, "ꯑꯩꯈꯣꯏꯒꯤ ꯏꯅꯥꯎ ꯌꯨꯁꯨꯐꯁꯤꯁꯨ ꯄꯨꯒꯦ, ꯑꯗꯨꯒ ꯑꯩꯈꯣꯏ ꯆꯥꯃꯤꯟ ꯊꯛꯃꯤꯟꯅꯒꯦ ꯃꯐꯝꯗꯨꯗ"꯫ ꯑꯁꯨꯃꯥꯏꯅ ꯍꯥꯏꯕ ꯃꯇꯝꯗ ꯁꯥꯟꯅ ꯈꯣꯠꯅꯕ, ꯃꯈꯣꯏꯒ ꯁꯥꯟꯅ ꯈꯣꯠꯅꯃꯤꯟꯅꯒꯦ, ꯑꯗꯨꯒ ꯆꯥꯃꯤꯟ ꯊꯛꯃꯤꯟꯅꯒꯦ, ꯑꯩꯈꯣꯏꯒꯤ ꯏꯅꯥꯎꯁꯤꯁꯨ ꯄꯨꯒꯦ, ꯑꯩꯈꯣꯏꯗ ꯊꯥꯖꯗꯕ꯭ꯔꯥ ꯑꯕꯥꯖꯥꯟꯅ? ꯁꯨꯃꯥꯏꯅ ꯍꯪꯉꯦꯕ ꯀꯨꯔꯥꯟ ꯄꯥꯛꯀꯤ ꯋꯥꯍꯩꯗ꯫ ꯑꯗꯨꯗꯒꯤꯗꯤ ꯍꯖꯔꯠ ꯌꯨꯁꯨꯐ ꯑꯂꯩꯍꯤꯁꯁꯂꯥꯝꯁꯤ ꯃꯄꯥꯅ ꯌꯥꯝꯅ ꯅꯨꯡꯁꯤꯕꯅꯤꯅ ꯊꯥꯗꯣꯛꯅꯤꯡꯗꯕ ꯑꯣꯏꯕꯗꯒꯤ ꯃꯈꯣꯏꯗ ꯑꯌꯥꯕ ꯄꯤꯔꯛꯇꯕꯅꯤ꯫ ꯑꯗꯨꯕꯨ ꯃꯄꯥꯗ ꯇꯛꯄꯁꯤ ꯌꯥꯔꯛꯇꯕꯗꯒꯤ ꯃꯆꯤꯟ ꯃꯅꯥꯎ 10ꯁꯤꯅ ꯌꯨꯁꯨꯐ ꯑꯂꯩꯍꯤꯁꯁꯂꯥꯝꯗ ꯍꯥꯏꯖꯤꯜꯂꯦ, "ꯑꯩꯈꯣꯏꯗꯤ ꯃꯐꯝꯗꯨ ꯆꯠꯂꯒ ꯁꯨꯝ ꯁꯨꯝꯕ ꯎꯍꯩ ꯋꯥꯍꯩ ꯆꯥꯔꯤꯕꯅꯤ, ꯍꯥꯃꯦꯡꯖꯥꯎꯁꯤꯡꯗꯨꯒꯤ ꯁꯪꯒꯣꯝ ꯊꯛꯏꯕꯅꯤ, ꯁꯨꯃꯥꯏꯅ ꯁꯨꯃꯥꯏꯅ ꯃꯁꯥꯟꯅ ꯀꯌꯥ ꯁꯥꯟꯅꯔꯤꯕꯅꯤ, ꯅꯪꯁꯨ ꯌꯥꯎꯅꯤꯡꯗꯕ꯭ꯔꯥ?" ꯁꯨꯃꯥꯏꯅ ꯉꯁꯥꯏꯒꯤ ꯍꯥꯏꯕꯗꯨꯗ ꯑꯉꯥꯡ ꯑꯣꯏꯕꯅꯤꯅ ꯍꯖꯔꯠ ꯌꯨꯁꯨꯐ ꯑꯂꯩꯍꯤꯁꯁꯂꯥꯝꯅ, ꯍꯖꯔꯠ ꯌꯨꯁꯨꯐꯅ ꯑꯃꯨꯛꯀ ꯃꯄꯥ ꯌꯥꯀꯨꯕꯇ ꯇꯛꯁꯜꯂꯛꯑꯦ꯫ ꯑꯗꯨꯗꯒꯤꯗꯤ ꯉꯁꯥꯏꯒꯤ ꯌꯨꯁꯨꯐꯇꯤ ꯅꯨꯡꯁꯤꯕ ꯀꯧꯕꯅꯤꯅ ꯃꯥꯅ ꯍꯥꯏꯔꯛꯄ ꯋꯥꯐꯝ ꯑꯗꯨꯗꯒꯤ ꯍꯖꯔꯠ ꯌꯥꯀꯨꯕꯅ ꯌꯩꯊꯣꯛꯄ ꯉꯝꯗ꯭ꯔꯦ꯫ ꯃꯔꯝꯗꯤ ꯍꯖꯔꯠ ꯌꯥꯀꯨꯕ ꯑꯂꯩꯍꯤꯁꯁꯂꯥꯝꯅ ꯌꯩꯊꯣꯛꯇ꯭ꯔꯕꯁꯨ ꯃꯥꯅ ꯅꯣꯡꯃ ꯃꯪ ꯑꯃ ꯃꯪꯉꯤ꯫ ꯀꯔꯝ ꯍꯥꯏꯅ ꯃꯪꯉꯤ ꯍꯥꯏꯕ ꯃꯇꯝꯗ, ꯃꯥꯅ ꯆꯤꯡꯗꯣꯜ ꯑꯃꯗ ꯂꯩꯔꯤꯉꯩ ꯃꯇꯝꯗ ꯌꯨꯁꯨꯐꯁꯤ ꯆꯤꯡꯈꯥꯁꯤꯗ ꯀꯩꯁꯥꯟ 10ꯈꯛꯅ ꯑꯣꯝꯁꯤꯜꯂꯒ ꯃꯍꯥꯛ ꯃꯉꯣꯟꯗ ꯆꯥꯒꯗꯒꯤ ꯇꯧꯏ꯫ ꯑꯗꯨꯒꯤ ꯃꯅꯨꯡꯗꯒꯤ ꯀꯩꯁꯥꯟ ꯑꯃꯅ ꯃꯥꯁꯤꯕꯨ ꯀꯜꯂꯤ꯫ ꯑꯗꯨꯗꯒꯤ ꯏꯈꯪ ꯈꯪꯍꯧꯗꯅ ꯍꯖꯔꯠ ꯌꯨꯁꯨꯐ ꯑꯂꯩꯍꯤꯁꯁꯂꯥꯝꯁꯤ ꯂꯩꯕꯥꯛꯀꯤ ꯃꯅꯨꯡꯗ ꯆꯪꯈꯤ꯫ ꯑꯗꯨ ꯁꯤꯗꯒꯤ ꯉꯁꯥꯏꯒꯤ ꯁꯤꯒꯤ ꯃꯪꯁꯤ ꯍꯖꯔꯠ ꯌꯥꯀꯨꯕ ꯑꯂꯩꯍꯤꯁꯁꯂꯥꯝꯅ ꯃꯪꯈꯤꯕꯗꯒꯤ ꯉꯁꯥꯏꯒꯤ ꯃꯍꯥꯛꯉꯣꯟꯗ ꯌꯨꯁꯨꯐꯁꯤ ꯑꯋꯥꯕ ꯇꯥꯈꯤꯒꯗ꯭ꯔꯥ ꯍꯥꯏꯕꯗꯒꯤ ꯑꯀꯤꯕꯗꯅꯦꯕ ꯉꯁꯥꯏꯒꯤ ꯃꯈꯣꯏꯗ ꯆꯠꯍꯟꯗ꯭ꯔꯤꯁꯦ꯫ ꯑꯗꯨꯒꯤ ꯃꯪꯗꯨꯒꯤ ꯑꯀꯤꯕꯗꯨꯃꯛꯁꯨ ꯉꯁꯥꯏꯒꯤ ꯀꯨꯔꯥꯟ ꯄꯥꯛꯁꯤꯗ ꯍꯖꯔꯠ ꯌꯥꯀꯨꯕ ꯑꯂꯩꯍꯤꯁꯁꯂꯥꯝꯅ ꯐꯣꯡꯗꯣꯛꯑꯦ꯫ "أكله الذئب", ꯍꯥꯏꯕꯗꯤ ꯅꯈꯣꯏꯅ ꯁꯦꯟꯅꯕꯗ ꯋꯥꯠꯍꯧꯒꯅꯤ ꯍꯥꯏꯕ ꯅꯠꯇꯦ, ꯅꯈꯣꯏꯅ ꯁꯥꯟꯅꯗꯣꯛꯇꯅ ꯂꯩꯈ꯭ꯔꯤꯉꯩ ꯃꯇꯝꯗ ꯖꯪꯒꯜꯒꯤ ꯁꯥ ꯀꯩꯅ ꯆꯥꯈꯤꯅꯤ, ꯁꯨꯃꯥꯏꯅ ꯍꯥꯏ꯫ ꯑꯗꯣ ꯉꯁꯥꯏꯒꯤ ꯃꯥꯅ ꯃꯪꯈꯤꯕ ꯃꯪꯗꯨꯅꯦ꯫ ꯑꯗꯣ ꯑꯁꯦꯡꯕꯒꯤꯗꯤ ꯀꯩꯁꯥꯟ ꯑꯣꯏꯅ ꯍꯖꯔꯠ ꯌꯥꯀꯨꯕ ꯑꯂꯩꯍꯤꯁꯁꯂꯥꯝꯗ ꯃꯈꯣꯏ ꯀꯩꯁꯥꯟ 10 ꯎꯔꯤꯕꯗꯨ ꯃꯆꯤꯟ ꯃꯅꯥꯎ 10ꯗꯨꯅꯤ꯫ ꯑꯗꯨꯒꯤ ꯃꯅꯨꯡꯗꯒꯤ ꯑꯃ ꯀꯟꯈꯤꯕꯗꯨꯅ ꯌꯍꯨꯗꯥꯗꯨꯅꯤ, ꯃꯌꯥꯝꯕ ꯑꯍꯟꯁꯤꯅꯤ꯫ ꯍꯖꯔꯠ ꯌꯨꯁꯨꯐ ꯑꯂꯩꯍꯤꯁꯁꯂꯥꯝꯅ ꯌꯥꯀꯨꯕ ꯑꯂꯩꯍꯤꯁꯁꯂꯥꯝꯗ ꯀꯟꯅ ꯇꯨꯝꯃꯝꯗꯥꯏ ꯃꯇꯝꯁꯤꯗ ꯃꯄꯥꯁꯤ ꯀꯟꯅ ꯍꯦꯛ ꯊꯦꯝꯃꯤ, "ꯑꯕꯥꯖꯥꯟ, ꯍꯌꯦꯡ ꯑꯌꯨꯛꯇꯤ ꯑꯩꯒꯤ ꯏꯌꯥꯝꯕ ꯑꯩꯈꯣꯏ ꯆꯠꯄ ꯃꯇꯝꯗ ꯑꯩꯁꯨ ꯌꯥꯎꯈꯤꯒꯦ"꯫ ꯁꯨꯃꯥꯏꯅ ꯑꯗꯨꯝ ꯅꯨꯡꯇꯤꯖꯥꯒꯤ ꯊꯦꯝꯃꯛꯄꯁꯤꯗ ꯉꯁꯥꯏꯒꯤ ꯃꯄꯥꯁꯤꯅ ꯅꯣꯡꯃꯗꯤ ꯑꯌꯥꯕ ꯄꯤꯔꯦ꯫ ꯑꯗꯨꯒ ꯃꯍꯥꯛꯀꯤ ꯃꯌꯥꯝꯕ ꯑꯍꯟꯁꯤ ꯀꯧꯁꯜꯂꯦ꯫ ꯑꯗꯨꯗꯨꯒ "ꯑꯩ ꯅꯍꯥꯛꯉꯣꯟꯗ ꯁꯤꯟꯅꯔꯕꯅꯤ, ꯏꯆꯥꯁꯤ ꯅꯍꯥꯛꯅ ꯁꯦꯟꯅꯧ"꯫ ꯁꯨꯃꯥꯏꯅ ꯍꯥꯏꯔꯒ ꯉꯁꯥꯏꯒꯤ ꯃꯆꯥꯁꯤ ꯃꯈꯣꯏꯗ ꯁꯤꯟꯅꯔꯒ ꯅꯨꯃꯤꯠ ꯑꯁꯤ ꯃꯥꯅꯁꯨ ꯍꯖꯔꯠ ꯌꯥꯀꯨꯕ ꯑꯂꯩꯍꯤꯁꯁꯂꯥꯝꯅ ꯊꯤꯟꯗꯣꯛꯑꯦ꯫ ꯑꯗꯨꯒ ꯍꯖꯔꯠ ꯌꯥꯀꯨꯕ ꯑꯂꯩꯍꯤꯁꯁꯂꯥꯝꯒꯤ ꯃꯤꯠꯌꯦꯡꯁꯤ ꯍꯦꯛ ꯎꯕꯗꯒꯤ ꯍꯖꯔꯠ ꯌꯥꯀꯨꯕ ꯑꯂꯩꯍꯤꯁꯁꯂꯥꯝꯅ ꯎꯔꯤ ꯐꯥꯎꯕꯗꯤ ꯑꯃꯅꯁꯨ ꯂꯦꯡꯕꯥꯟꯗ ꯊꯥꯡꯒꯠꯂꯒ ꯄꯨꯏ, ꯑꯃꯅꯁꯨ ꯂꯦꯡꯕꯥꯟꯗ ꯊꯥꯡꯒꯠꯂꯒ ꯄꯨꯏ ꯍꯥꯏ꯫ ꯑꯗꯨ ꯆꯍꯤ 16, 17, 18 ꯁꯨꯔꯕ ꯑꯃ ꯑꯁꯨꯃꯥꯏꯅꯗꯤ ꯄꯨꯔꯣꯏ꯫ ꯁꯝꯅ ꯆꯍꯤ 7 ꯑꯃꯗꯤ 5 ꯍꯥꯏꯔꯤꯁꯦ ꯑꯆꯨꯝꯕ꯫ ꯑꯁꯨꯒꯤ ꯇꯥꯡꯀꯛꯁꯤꯗꯅꯦꯕ꯫ ꯑꯗꯨ ꯐꯥꯎꯕ ꯃꯍꯥꯛꯉꯣꯟꯗ ꯀꯂꯛꯀꯤ ꯃꯤꯠꯌꯦꯡ ꯑꯁꯤ ꯆꯪꯉꯛꯈ꯭ꯔꯕꯅꯤ꯫ ꯑꯗꯨ ꯃꯄꯥꯒꯤ ꯃꯤꯠꯌꯦꯡꯁꯤ ꯍꯦꯛ ꯎꯗꯕꯗꯒꯤ ꯃꯔꯦꯡꯕꯥꯟꯗ ꯄꯨꯔꯝꯃꯤꯕ ꯃꯥꯒꯤ ꯃꯌꯥꯝꯕꯁꯤꯅ ꯗꯨꯞ ꯂꯥꯎꯅ ꯊꯥꯊꯩ ꯍꯥꯏ ꯌꯨꯁꯨꯐ꯫ ꯑꯗꯨꯗꯒꯤ ꯃꯈꯣꯏ ꯃꯆꯤꯟ ꯃꯈꯣꯏꯁꯤ ꯂꯣꯏꯅ ꯃꯥꯡ ꯊꯥꯔꯒ ꯆꯦꯜꯂꯒ ꯆꯠꯈ꯭ꯔꯦ꯫ ꯌꯨꯁꯨꯐ ꯑꯂꯩꯍꯤꯁꯁꯂꯥꯝꯁꯨ ꯃꯈꯣꯏ ꯃꯇꯨꯡ ꯏꯜꯂꯒ ꯆꯦꯜꯂꯒ ꯆꯠꯂꯦ꯫ ꯑꯗꯨꯗꯩ ꯃꯈꯣꯏꯒꯤ ꯃꯇꯨꯡ ꯏꯜꯂꯛꯄ ꯉꯝꯃꯛꯇ꯭ꯔꯕ, ꯋꯥꯔꯛꯑꯕ ꯇꯥꯟꯖꯥꯗ ꯉꯁꯥꯏ ꯃꯆꯤꯟ ꯃꯅꯥꯎꯁꯤꯡꯗꯨ, ꯃꯌꯥꯝꯕꯁꯤꯡꯗꯨ ꯑꯃꯃꯝꯇ ꯀꯧꯕ ꯀꯥꯟꯗ ꯍꯥꯏꯔꯛꯏꯁꯤ, "ꯅꯪ ꯉꯁꯥꯏ ꯑꯕꯥꯖꯥꯟꯗ ꯊꯋꯥꯟꯃꯤꯆꯥꯛ 11ꯅ ꯁꯖꯗꯥ ꯇꯥꯏ, ꯃꯃꯥ ꯃꯄꯥꯅ ꯁꯖꯗꯥ ꯇꯥꯏ, ꯉꯁꯥꯏꯒꯤ ꯅꯨꯃꯤꯠ ꯊꯥꯅ ꯁꯖꯗꯥ ꯇꯥꯏ ꯍꯥꯏꯕꯗꯨ ꯅꯪꯒꯤ ꯊꯋꯥꯟꯃꯤꯆꯥꯛ 11ꯗꯨ ꯀꯧ, ꯅꯨꯃꯤꯠ ꯊꯥꯗꯨ ꯀꯧ, ꯑꯗꯨꯒ ꯃꯇꯦꯡ ꯅꯤꯌꯨ", ꯁꯨꯃꯥꯏꯅ ꯍꯥꯏꯔꯒ ꯆꯠꯈꯤ ꯍꯥꯏ꯫ ꯑꯀꯣꯟꯕ ꯀꯥꯟꯗ ꯉꯁꯥꯏꯒꯤ ꯃꯥꯒꯤ ꯃꯌꯥꯝꯕ ꯃꯄꯥꯅ ꯁꯤꯟꯅꯔꯛꯄ ꯌꯍꯨꯗꯥꯁꯤ ꯀꯧꯔꯒ ꯍꯖꯔꯠ ꯌꯨꯁꯨꯐꯅ ꯃꯃꯤꯠꯇꯒꯤ ꯃꯄꯤ ꯇꯥꯔꯒ ꯍꯥꯏ, "ꯑꯕꯥꯖꯥꯟꯅ ꯅꯍꯥꯛꯉꯣꯟꯗ ꯁꯤꯟꯅꯔꯛꯄꯅꯤ, ꯑꯩꯕꯨ ꯍꯨꯟꯗꯣꯛꯑꯒ ꯅꯪ ꯑꯗꯨꯝ ꯆꯠꯂꯗ꯭ꯔꯥ?" ꯁꯨꯃꯥꯏꯅ ꯍꯥꯏꯕꯗꯒꯤ ꯉꯁꯥꯏꯒꯤ ꯃꯌꯥꯝꯕꯁꯤꯒꯤ ꯃꯕꯨꯛ ꯃꯅꯨꯡꯗ ꯑꯜꯂꯥꯍꯒꯤ ꯔꯍꯃꯠ ꯆꯪꯈꯤꯕꯗꯒꯤ ꯃꯥꯅ ꯃꯆꯤꯟ ꯃꯅꯥꯎꯁꯤꯡꯗꯨ ꯀꯧꯁꯜꯂꯦ꯫ ꯑꯗꯨꯗꯨꯒ ꯉꯁꯥꯏꯒꯤ ꯋꯥꯐꯝ ꯈꯔ ꯍꯥꯏꯕꯁꯤꯗ ꯉꯁꯥꯏꯒꯤ ꯍꯥꯟꯅꯗꯒꯤ ꯍꯥꯏꯅꯔꯛꯄ ꯋꯥꯐꯝ ꯑꯗꯨꯗꯒꯤ ꯑꯃ ꯐꯥꯎꯕꯅ ꯍꯟꯕ ꯌꯥꯗ꯭ꯔꯦ꯫ ꯄꯨꯔꯦ ꯁꯝꯅ, ꯑꯗꯨꯗꯨꯒ ꯉꯁꯥꯏꯒꯤ ꯀ꯭ꯋꯥ ꯃꯅꯥꯛꯇ ꯄꯨꯔꯒ ꯐꯤ ꯒꯌꯥꯕꯇꯤꯜ ꯖꯨꯕ ꯍꯥꯏꯔꯁꯤ, ꯍꯥꯏꯕꯗꯤ ꯃꯤꯅ ꯌꯥꯝꯅ ꯇꯣꯏꯅ ꯁꯤꯖꯤꯟꯅꯗ꯭ꯔꯕ ꯑꯗꯨꯅꯕꯨ ꯒꯨꯝꯅꯥꯝ ꯑꯣꯏꯔꯕ ꯀ꯭ꯋꯥ ꯑꯃꯒꯤ ꯃꯅꯥꯛꯇ ꯄꯨꯁꯜꯂꯦ꯫ ꯑꯗꯨꯗꯨꯒ ꯃꯐꯤ ꯃꯔꯣꯜ ꯂꯧꯊꯣꯛꯑꯦ꯫ ꯑꯗꯨꯗꯨꯒ ꯉꯁꯥꯏꯒꯤ ꯊꯥꯊꯕꯗ ꯊꯧꯔꯤꯗ ꯃꯄꯥꯟꯗꯨꯗ ꯑꯃꯨꯛ ꯌꯥꯟꯗꯨꯅ ꯌꯥꯟꯗꯨꯅ ꯇꯧꯕ ꯃꯇꯝꯗ ꯉꯁꯥꯏꯒꯤ ꯃꯥꯒꯤ ꯐꯨꯔꯤꯠꯁꯤꯅ ꯃꯈꯨꯠ ꯃꯈꯣꯡꯁꯤ ꯄꯨꯟꯁꯤꯜꯂꯒ ꯉꯁꯥꯏꯒꯤ ꯗꯣꯜꯁꯤꯗ ꯃꯈꯥꯁꯤꯗ ꯊꯥꯊꯈꯤꯕꯅꯦ꯫ ꯑꯗꯨꯗ ꯉꯁꯥꯏꯒꯤ ꯃꯈꯣꯏꯒꯤ ꯃꯅꯨꯡꯗꯒꯤ ꯑꯃꯅ ꯃꯌꯥꯏ ꯌꯧꯔꯛꯄꯒꯤ ꯇꯥꯟꯖꯥꯁꯤꯗ ꯗꯣꯜꯒꯤ ꯃꯔꯤꯁꯤ ꯀꯛꯑꯒ ꯃꯈꯥꯗ ꯇꯥꯈ꯭ꯔꯦ꯫ ꯑꯗꯨ ꯇꯥꯟꯖꯥꯗꯨꯗ ꯑꯜꯂꯥꯍ ꯄꯥꯛꯀꯤ ꯍꯨꯀꯨꯝ ꯍꯖꯔꯠ ꯖꯤꯕ꯭ꯔꯥꯏꯜ ꯑꯂꯩꯍꯤꯁꯁꯂꯥꯝꯗ ꯑꯜꯂꯥꯍ ꯄꯥꯛꯅ ꯍꯨꯀꯨꯝ ꯇꯧꯔꯒ ꯂꯨꯡ ꯑꯃ ꯄꯨꯔꯒ ꯍꯖꯔꯠ ꯌꯨꯁꯨꯐ ꯑꯂꯩꯍꯤꯁꯁꯂꯥꯝꯁꯤ ꯐꯝꯍꯜꯂꯒ ꯊꯝꯃꯦꯅ ꯍꯥꯏ, ꯏꯁꯤꯡ ꯌꯧꯍꯟꯗꯦ ꯍꯥꯏ꯫ ꯑꯗꯨꯗꯒꯤ ꯅꯨꯃꯤꯠ ꯈꯔꯅꯤ ꯂꯩꯔꯦ꯫ ꯑꯗꯨꯒ ꯃꯈꯣꯏꯅ ꯃꯄꯥꯒꯤ ꯃꯅꯥꯛꯇꯅ ꯆꯠꯂꯒ ꯀꯔꯤ ꯙꯣꯀꯥ ꯇꯧꯔꯦ ꯍꯥꯏꯕ ꯃꯇꯝꯗ, "ꯑꯕꯥꯖꯥꯟ, ꯑꯩꯈꯣꯏꯅ ꯁꯥꯟꯅꯈ꯭ꯔꯤꯉꯩꯗ ꯌꯨꯁꯨꯐꯁꯤ ꯃꯍꯥꯛꯇꯤ ꯑꯉꯥꯡꯅꯤ ꯍꯥꯏꯅ ꯑꯩꯈꯣꯏꯒꯤ ꯄꯣꯠ ꯆꯩ ꯁꯪꯉꯣ ꯍꯥꯏꯅ ꯊꯔꯝꯕꯅꯤ, ꯑꯗꯨꯗ ꯀꯩꯁꯥꯅ ꯆꯥꯈ꯭ꯔꯦ" ꯁꯤꯅꯤ ꯍꯥꯏꯔꯤꯁꯦ꯫ ꯀꯩꯁꯥꯅ ꯆꯥꯈ꯭ꯔꯦ ꯍꯥꯏꯕꯗꯨꯗꯤ ꯃꯄꯥꯅ ꯄꯥꯎꯈꯨꯝ ꯄꯤꯔꯛꯏꯁꯤ, "ꯀꯔꯝꯕ ꯀꯩꯁꯥꯅꯣ ꯑꯩꯒꯤ ꯏꯆꯥꯗꯨꯕꯨ ꯆꯥꯒꯗꯕꯁꯦꯅ?" ꯍꯥꯏꯕ ꯀꯥꯟꯗ ꯉꯁꯥꯏꯒꯤ ꯃꯈꯣꯏꯅ ꯍꯖꯔꯠ ꯌꯨꯁꯨꯐꯀꯤ ꯀ꯭ꯋꯥꯗ ꯊꯥꯊꯔꯝꯃꯒ ꯄꯨꯔꯛꯄ ꯀꯨꯔꯇꯥꯁꯦ, ꯁꯤꯒꯤꯁꯤ ꯏ ꯇꯩꯁꯜꯂꯒ ꯄꯨꯔꯛꯑꯦꯅ ꯍꯥꯏ꯫ ꯑꯗꯨꯗꯨꯒ ꯉꯁꯥꯏꯒꯤ ꯀꯩꯁꯥꯅ ꯆꯥꯈꯤꯕꯒꯤ ꯐꯨꯔꯤꯠꯁꯤ ꯁꯤꯗ ꯂꯩꯔꯦ, ꯁꯤ ꯌꯦꯡꯉꯨ ꯁꯨꯃꯥꯏꯅ ꯍꯥꯏ꯫ ꯍꯖꯔꯠ ꯌꯥꯀꯨꯕ ꯑꯂꯩꯍꯤꯁꯁꯂꯥꯝꯅ ꯐꯨꯔꯤꯠꯁꯤ ꯊꯥꯡꯒꯠꯄ ꯀꯥꯟꯗ ꯐꯨꯔꯤꯠꯁꯤꯗ ꯀꯔꯤꯒꯨꯝꯕ ꯗꯥꯛ ꯃꯆꯦꯠ ꯑꯃ ꯐꯥꯎꯕ, ꯁꯦꯒꯥꯏ ꯈꯣꯠꯀꯥꯏꯕꯒꯤ ꯑꯃ ꯐꯥꯎꯕ ꯂꯩꯇꯕ꯫ ꯑꯗꯨꯗ ꯉꯁꯥꯏꯒꯤ ꯍꯖꯔꯠ ꯌꯨꯁꯨꯐ ꯑꯂꯩꯍꯤꯁꯁꯂꯥꯝꯅ, ꯍꯖꯔꯠ ꯌꯥꯀꯨꯕ ꯑꯂꯩꯍꯤꯁꯁꯂꯥꯝꯅ ꯍꯪꯉꯦ, "ꯀꯔꯝꯕ ꯀꯩꯁꯥꯅꯣ ꯀꯌꯥꯒꯤ ꯃꯇꯤꯛ ꯁꯤꯡꯈ꯭ꯔꯕ, ꯐꯖꯅ ꯐꯨꯔꯤꯠꯁꯤꯕꯨ ꯍꯨꯛꯇꯣꯛꯑꯒ ꯆꯥꯏ?" ꯑꯗꯨꯅ ꯃꯁꯤ ꯑꯩ ꯑꯜꯂꯥꯍꯗꯒꯤ ꯁꯕꯔ ꯖꯃꯤꯜ, ꯑꯩ ꯁꯕꯔ ꯖꯃꯤꯜ ꯇꯧꯔꯒꯦ, ꯅꯈꯣꯏꯒꯤ ꯋꯥꯐꯝꯁꯤ ꯅꯈꯣꯏꯅ ꯃꯀꯔ ꯇꯧꯕ ꯃꯥꯜꯂꯤ꯫ ꯁꯨꯃꯥꯏꯅ ꯍꯥꯏꯔꯒ ꯃꯄꯥꯁꯤ ꯂꯣꯟꯗꯕꯤꯗ ꯂꯩꯈ꯭ꯔꯦ, ꯍꯖꯔꯠ ꯌꯥꯀꯨꯕ ꯑꯂꯩꯍꯤꯁꯁꯂꯥꯝꯁꯤ꯫ ꯑꯗꯨꯗꯒꯤ ꯌꯥꯀꯨꯕ ꯑꯂꯩꯍꯤꯁꯁꯂꯥꯝꯅ ꯃꯈꯣꯏꯅ ꯆꯠꯇ꯭ꯔꯤꯉꯩꯗ ꯀꯨꯔꯥꯟ ꯄꯥꯛꯁꯤꯗ ꯋꯥꯍꯩꯃꯛꯇ ꯌꯥꯎꯔꯤ, ꯀꯔꯤꯅ ꯍꯥꯏꯗ ꯁꯨꯃꯥꯏꯅ ꯍꯥꯏꯔꯝꯃꯤ, "ꯀꯩꯁꯥꯅ ꯆꯥꯒꯅꯤ ꯍꯥꯏꯕꯁꯤꯗ ꯑꯩꯈꯣꯏ ꯑꯁꯨꯛ ꯌꯥꯝꯅ ꯊꯧꯅꯥ ꯐꯕ ꯑꯩꯈꯣꯏ ꯏꯆꯤꯟ ꯏꯅꯥꯎ ꯂꯩꯔꯤꯉꯩꯗꯕꯨ ꯀꯔꯝꯕ ꯀꯩꯁꯥꯅꯅꯣ ꯆꯥꯒꯗꯧꯕ? ꯑꯗꯨꯗꯤ ꯑꯩꯈꯣꯏ ꯑꯔꯦꯝꯕ ꯇꯥꯔꯦꯅꯦ ꯑꯩꯈꯣꯏꯁꯤꯡꯗꯨ", ꯁꯨꯃꯥꯏꯅ ꯍꯥꯏ꯫ ꯑꯗꯨꯅ ꯉꯁꯥꯏꯒꯤ ꯇꯨꯏ ꯋꯥꯍꯪꯗꯨ ꯍꯪꯉꯦꯕ, "ꯅꯈꯣꯏꯗꯤ ꯉꯁꯥꯏ ꯑꯩꯒꯤ ꯏꯆꯥ ꯌꯨꯁꯨꯐ ꯄꯨꯔꯝꯗꯥꯏꯗ ꯀꯔꯝꯕ ꯀꯩꯁꯥꯅ ꯆꯥꯒꯗꯕꯅꯣ ꯍꯥꯏꯕ ꯇꯥꯏꯅꯦ, ꯑꯗꯨ ꯅꯈꯣꯏ ꯀꯩꯁꯥꯟꯗꯨ ꯐꯥꯎꯕ ꯐꯥꯕ ꯉꯝꯗꯕ" ꯍꯥꯏꯕꯗ, ꯄ꯭ꯔꯞ ꯄ꯭ꯔꯞ ꯆꯠꯂꯒ ꯃꯆꯤꯟ ꯃꯅꯥꯎ 11ꯗꯨꯅ ꯀꯩꯁꯥꯟꯗꯨ, 10ꯗꯨꯅ ꯀꯩꯁꯥꯟꯗꯨ ꯍꯦꯛꯇ ꯊꯠꯆꯟꯅꯔꯒ ꯐꯥꯔꯛꯑꯦ ꯍꯥꯏꯕ꯫ ꯑꯜꯂꯥꯍꯅ ꯃꯈꯣꯏꯁꯤ ꯃꯄꯥꯡꯒꯜ ꯃꯊꯧꯅꯥꯁꯨ ꯑꯗꯨꯛꯀꯤ ꯃꯇꯤꯛ ꯄꯤꯕ ꯌꯥꯔꯦ꯫ ꯃꯈꯣꯏꯁꯦ ꯑꯜꯂꯥꯍ ꯄꯥꯛꯅ ꯃꯄꯥꯡꯒꯜ ꯃꯊꯧꯅꯥꯁꯨ ꯄꯤꯔꯤꯕꯁꯦ ꯑꯁꯦꯡꯕꯃꯛꯀꯤꯗꯤ ꯍꯖꯔꯠ ꯏꯁꯍꯥꯛ ꯑꯂꯩꯍꯤꯁꯁꯂꯥꯝꯒꯤ ꯗꯨꯋꯥ ꯐꯪꯍꯧꯕꯅꯦ꯫ ꯃꯄꯥ ꯍꯖꯔꯠ ꯏꯁꯍꯥꯛ ꯑꯂꯩꯍꯤꯁꯁꯂꯥꯝꯒꯤ ꯗꯨꯋꯥꯗꯨꯒꯤ ꯖꯔꯤꯌꯥꯗꯒꯤꯅꯤ ꯃꯈꯣꯏꯒꯤ ꯈꯥꯟꯗꯥꯟꯅꯦꯕ ꯉꯁꯤ ꯄ꯭ꯔꯤꯊꯤꯕꯤꯗ ꯑꯣꯏꯔꯤꯕꯁꯤꯡꯁꯤ, ꯅꯤꯡꯊꯧ ꯑꯣꯏꯔꯤꯕ ꯀꯥꯡꯕꯨꯁꯤꯡꯁꯤ꯫ ꯑꯜꯂꯥꯍ ꯄꯥꯛꯅ ꯍꯖꯔꯠ ꯌꯥꯀꯨꯕ ꯑꯂꯩꯍꯤꯁꯁꯂꯥꯝꯒꯤꯗꯅ ꯃꯥꯒꯤ ꯁꯨꯔꯣꯜꯗꯅ ꯅꯕꯤꯒꯤ ꯗꯨꯋꯥ ꯇꯧꯔꯝꯃꯤ, ꯑꯗꯨꯒ ꯍꯖꯔꯠ ꯏꯁꯀꯤ ꯁꯨꯔꯣꯜꯗꯅ ꯉꯁꯥꯏꯒꯤ ꯀꯔꯤꯒꯤ ꯅꯤꯡꯊꯧꯒꯤ ꯈꯥꯟꯗꯥꯟꯒꯤ ꯗꯨꯋꯥ ꯑꯃ ꯇꯧꯔꯝꯃꯦ꯫ ꯑꯗꯨꯅ ꯑꯜꯂꯥꯍ ꯇꯕꯥꯔꯛ ꯇꯥꯂꯥꯅ ꯉꯁꯥꯏꯒꯤ ꯕꯅꯤ ꯏꯁꯔꯥꯏꯜꯒꯤꯁꯤꯗ ꯃꯈꯣꯏꯒꯤ ꯈꯥꯟꯗꯥꯟꯅꯦ ꯍꯥꯏꯕ ꯉꯁꯥꯏꯒꯤ ꯉꯁꯤ ꯇꯨꯔꯀꯤꯗꯒ ꯑꯣꯏꯔꯤꯁꯤꯡꯗꯣ꯫ ꯑꯁꯨꯝꯅ ꯉꯁꯥꯏꯒꯤ ꯍꯥꯏꯔꯤꯕ ꯃꯈꯣꯏꯁꯤ ꯀꯟ ꯊꯧꯕꯗꯁꯨ ꯑꯗꯨꯃꯥꯏꯅ ꯀꯟ ꯊꯧꯔꯝꯃꯤ꯫ ꯀꯩꯁꯥꯟꯁꯤ ꯐꯥꯔꯒ ꯄꯨꯔꯛꯑꯦ꯫ ꯀꯩꯁꯥꯟꯁꯤꯅ ꯑꯜꯂꯥꯍꯒꯤ ꯍꯨꯀꯨꯝꯗꯒꯤ ꯌꯥꯀꯨꯕꯇꯤ ꯑꯆꯧꯕ ꯅꯕꯤꯅꯤꯅ ꯃꯔꯣꯟ ꯊꯣꯛꯂꯛꯑꯦ꯫ ꯑꯗꯨꯒ ꯍꯥꯏꯔꯛꯑꯦ, "ꯌꯥ ꯍꯗꯔꯠ, ꯑꯩꯈꯣꯏꯗꯤ ꯅꯍꯥꯛꯀꯤ ꯌꯨꯁꯨꯞ ꯆꯥꯕꯗꯤ ꯂꯥꯏꯔꯤ, ꯌꯨꯁꯨꯞ ꯅꯕꯤꯁꯤꯡꯒꯤ ꯍꯛꯆꯥꯡ ꯁꯣꯛꯄ ꯑꯩꯈꯣꯏꯗꯗꯤ ꯍꯔꯥꯝꯅꯤ, ꯌꯨꯁꯨꯞꯇꯤ ꯅꯕꯤꯅꯤ, ꯑꯗꯨꯅ ꯑꯩꯗꯤ ꯈꯪꯗꯦ, ꯅꯪꯒꯤ ꯅꯆꯥ ꯌꯍꯨꯗꯥꯗ ꯍꯪꯉꯨꯁꯤ꯫" ꯑꯜꯂꯥꯍ ꯄꯥꯛꯅ ꯈꯖꯤꯛꯇꯪ ꯐꯥꯔꯤꯕꯁꯨ ꯀꯗꯥꯏꯗꯒꯤꯅꯣ ꯍꯥꯏꯕ ꯇꯥꯔꯒꯗꯤ, ꯉꯁꯥꯏꯒꯤ ꯃꯍꯥꯛꯅ ꯌꯍꯨꯗꯥ ꯅꯍꯥꯛꯉꯣꯟꯗ ꯁꯤꯟꯅꯔꯕꯅꯤ ꯍꯥꯏꯅ ꯇꯟꯖꯥꯗꯨꯗ ꯑꯜꯂꯥꯍ ꯀꯥꯎꯊꯣꯛꯈꯤꯕꯗꯨ, ꯑꯗꯨꯒꯤ ꯄꯣꯠꯁꯛꯇꯨꯗ ꯑꯜꯂꯥꯍ ꯄꯥꯛꯅ ꯉꯁꯥꯏꯒꯤ ꯍꯖꯔꯠ ꯌꯥꯀꯨꯕ ꯑꯂꯩꯍꯤꯁꯁꯂꯥꯝꯗꯁꯨ ꯑꯗꯨ ꯐꯥꯕꯅꯦ ꯍꯥꯏꯌꯦ꯫ ꯑꯗꯨ ꯉꯁꯥꯏꯒꯤ ꯑꯗꯨꯃꯥꯏꯅ ꯑꯃꯨꯛꯀ ꯍꯥꯏꯔꯛꯑꯦ꯫ ꯅꯣꯡꯃ ꯍꯖꯔꯠ ꯖꯤꯕ꯭ꯔꯥꯏꯜ ꯑꯂꯩꯍꯤꯁꯁꯂꯥꯝ ꯂꯥꯛꯄ ꯃꯇꯝꯗꯁꯨ ꯍꯖꯔꯠ ꯖꯤꯕ꯭ꯔꯥꯏꯜ ꯑꯂꯩꯍꯤꯁꯁꯂꯥꯝꯗ ꯍꯪꯉꯦꯅ ꯍꯥꯏ, "ꯑꯈꯤ ꯖꯤꯕ꯭ꯔꯥꯏꯜ, ꯑꯩꯒꯤ ꯚꯥꯏ ꯖꯤꯕ꯭ꯔꯥꯏꯜ, ꯑꯩꯒꯤ ꯌꯨꯁꯨꯞꯁꯤꯕꯨ ꯀꯗꯥꯏꯗ ꯂꯩꯕꯅꯣ ꯅꯪ ꯈꯪꯗꯕ꯭ꯔꯥ?" ꯁꯨꯃꯥꯏꯅ ꯍꯥꯏꯕ ꯃꯇꯝꯗ ꯉꯁꯥꯏꯒꯤ ꯍꯖꯔꯠ ꯖꯤꯕ꯭ꯔꯥꯏꯜꯅ ꯅꯪꯒꯤ ꯃꯆꯥꯅꯨꯄꯥ ꯑꯍꯟ ꯌꯍꯨꯗꯥꯗ ꯍꯪꯉꯨ ꯁꯨꯃꯥꯏꯅ ꯍꯥꯏ꯫ ꯑꯗꯨꯗꯒꯤꯗꯤ ꯉꯁꯥꯏꯒꯤ ꯑꯜꯂꯥꯍꯒꯤ ꯅꯕꯤ ꯍꯖꯔꯠ ꯌꯥꯀꯨꯕ ꯑꯂꯩꯍꯤꯁꯁꯂꯥꯝꯁꯨ ꯑꯩꯍꯥꯛꯉꯣꯟꯗꯒꯤ ꯃꯁꯤ ꯁꯣꯏꯈꯤꯕꯅꯦ ꯍꯥꯏꯅ ꯒ꯭ꯌꯥꯟ ꯇꯥꯔꯛꯑꯦ꯫ ꯑꯜꯂꯥꯍꯗ ꯇꯧꯕꯥ ꯇꯤꯂꯥ ꯇꯧꯔꯦ, ꯏꯁꯇꯤꯒꯐꯥꯔ ꯇꯧꯔꯦ, ꯑꯗꯨꯒ ꯑꯜꯂꯥꯍꯗ ꯀꯞꯄꯒ ꯍꯥꯏꯖꯔꯦ꯫ ꯑꯗꯨꯒꯤ ꯏꯁꯇꯤꯒꯐꯥꯔꯒꯤ ꯀꯞꯄꯗꯅꯦꯕ ꯉꯁꯥꯏꯒꯤ ꯃꯃꯤꯠ ꯎꯗꯦ ꯍꯥꯏꯔꯤꯁꯤ꯫ ꯍꯖꯔꯠ ꯌꯨꯁꯨꯞ ꯑꯂꯩꯍꯤꯁꯁꯂꯥꯝꯒꯤ ꯀꯞꯄ ꯅꯠꯇꯦ꯫ ꯍꯣꯏ, ꯃꯥꯒꯤ ꯃꯤꯅꯨꯡꯁꯤꯗꯤ ꯊꯃꯣꯏꯗ ꯂꯩꯔꯤꯕꯅꯤ꯫ ꯑꯗꯣ ꯑꯩꯍꯥꯛꯉꯣꯟꯗꯒꯤ ꯑꯜꯂꯥꯍꯅ ꯄꯥꯝꯈꯤꯗꯕ ꯈꯔ ꯌꯥꯎꯈ꯭ꯔ ꯃꯥꯜꯂꯦ ꯍꯥꯏꯕꯗꯨ, ꯃꯗꯨꯒꯤ ꯑꯀꯤꯕꯗꯨꯒꯤ ꯃꯩꯆꯥꯛꯇ ꯀꯞꯄꯗꯅꯦꯕ ꯍꯖꯔꯠ ꯌꯨꯁꯨꯞ ꯑꯂꯩꯍꯤꯁꯁꯂꯥꯝꯒꯤ ꯃꯃꯤꯠꯇꯒꯤ ꯃꯃꯤꯠꯁꯤ ꯀꯣꯟꯅꯒ ꯇꯥꯡꯈꯤ ꯍꯥꯏꯔꯤꯁꯤ꯫ ꯑꯗꯨꯅ ꯉꯁꯥꯏꯒꯤ ꯑꯜꯂꯥꯍ ꯄꯥꯛꯅꯁꯨ ꯃꯥꯒꯤ ꯇꯣꯕꯥ ꯀꯕꯨꯜ ꯇꯧꯕꯤꯔꯦ꯫ ꯑꯗꯨꯒ ꯀꯣꯟꯅꯗꯤ ꯑꯃꯨꯛꯀ ꯍꯖꯔꯠ ꯌꯥꯀꯨꯕ ꯑꯂꯩꯍꯤꯁꯁꯂꯥꯝꯗ ꯍꯥꯏꯔꯛꯑꯦ, "ꯑꯩꯒꯤ ꯇꯀ꯭ꯋꯤꯅꯤ ꯃꯁꯂꯤꯍꯠ ꯑꯃꯗꯅꯤ, ꯑꯗꯨꯒ ꯅꯪꯒꯤ ꯅꯆꯥ ꯀꯩꯁꯨ ꯁꯣꯛꯇꯦ, ꯅꯪ ꯋꯥꯒꯅꯨ", ꯁꯨꯃꯥꯏꯅ ꯉꯁꯥꯏꯒꯤ ꯃꯥꯒꯤ ꯃꯅꯥꯛꯇꯁꯨ ꯋꯥꯍꯤ ꯂꯥꯛꯑꯦ꯫ ꯑꯗꯨꯗꯒꯤꯗꯤ ꯉꯁꯥꯏꯒꯤ ꯃꯆꯥꯁꯤꯡꯗꯒꯤ ꯇꯣꯉꯥꯟ ꯂꯩꯔꯦ꯫ ꯑꯗꯨꯒ ꯉꯁꯥꯏꯒꯤ ꯃꯆꯥꯁꯤꯡ ꯑꯁꯤꯒ ꯑꯗꯨꯒꯤ ꯇꯥꯟꯖꯥꯗꯨ ꯌꯧꯔꯕꯒꯤ ꯃꯇꯨꯡꯗꯗꯤ ꯍꯖꯔꯠ ꯌꯨꯁꯨꯞꯅ ꯁꯣꯝꯗ ꯀꯗꯥꯏꯗ ꯂꯩꯍꯧꯔꯤ? ꯀꯨꯍꯥꯗꯒꯤ ꯃꯈꯣꯏꯅ ꯃꯨꯁꯥꯐꯤꯔ ꯂꯥꯛꯄ ꯁꯥꯝꯗꯒꯤ ꯃꯨꯁꯥꯐꯤꯔ ꯂꯥꯛꯄ ꯈꯔ ꯑꯃ ꯂꯝꯃꯨꯛꯅꯈ꯭ꯔꯦ꯫ ꯁꯥꯝꯗꯒꯤ ꯃꯨꯁꯥꯐꯤꯔ ꯂꯥꯛꯄꯁꯤꯡꯁꯤ ꯑꯃꯨꯛ ꯐꯥꯎꯕ ꯂꯝꯃꯨꯛꯅꯗꯦ ꯍꯥꯏꯌꯦꯕ ꯂꯝꯕꯤꯁꯤ꯫ ꯂꯝꯕꯤꯁꯨ ꯌꯥꯝꯕ ꯅꯠꯇꯕꯅꯤꯅ ꯃꯐꯝꯗꯨꯗ ꯂꯝꯃꯨꯛꯅꯕ ꯍꯥꯏꯕꯁꯤ ꯊꯣꯛꯇꯦ ꯍꯥꯏꯕ꯫ ꯂꯝꯃꯨꯛꯅꯔꯒ ꯂꯝꯕꯤꯁꯤ ꯐꯩꯔꯒ ꯂꯥꯛꯄ ꯃꯇꯝꯗ ꯉꯁꯥꯏꯒꯤ ꯀꯨꯍꯥꯁꯤꯗ ꯇꯥꯁꯜꯂꯨꯔꯦ, ꯏꯁꯤꯡ ꯂꯧꯈꯠꯄꯅꯤ ꯍꯥꯏꯅ ꯃꯈꯣꯏ ꯃꯨꯁꯥꯐꯤꯔꯁꯤꯡ ꯈꯨꯠꯄꯨꯁꯤꯡꯅ ꯆꯪꯁꯜꯂꯒ ꯏꯁꯤꯡ ꯂꯧꯈꯠꯄ ꯀꯥꯟꯗ ꯉꯁꯥꯏꯒꯤ ꯀꯨꯍꯥꯁꯤ ꯆꯤꯡꯈꯠꯄ ꯉꯝꯗꯕꯅꯦꯕ꯫ ꯑꯜꯂꯥꯍꯒꯤꯁꯨ ꯍꯨꯀꯨꯝꯅꯤ, "ꯌꯨꯁꯨꯞ, ꯅꯪ ꯃꯐꯝꯗꯨꯗꯒꯤ ꯌꯥꯜꯂꯣ, ꯄꯥꯏꯔꯛꯑꯣ" ꯍꯥꯏꯕꯁꯤ꯫ ꯑꯜꯂꯥꯍꯒꯤ ꯍꯨꯀꯨꯝ ꯐꯪꯉꯕꯅꯤꯅ ꯍꯖꯔꯠ ꯌꯨꯁꯨꯐ ꯑꯂꯩꯍꯤꯁꯁꯂꯥꯝꯅ ꯄꯥꯏꯔꯛꯏ꯫ ꯑꯜꯂꯥꯍꯒꯤ ꯍꯨꯀꯨꯝ ꯐꯪꯗꯕ ꯇꯥꯔꯒꯗꯤ ꯍꯖꯔꯠ ꯌꯨꯁꯨꯐ ꯑꯂꯩꯍꯤꯁꯁꯂꯥꯝ ꯃꯈꯣꯏꯗꯒꯤꯁꯨ ꯃꯇꯦꯡ ꯂꯧꯔꯣꯏ꯫ ꯃꯔꯝꯗꯤ ꯍꯖꯔꯠ ꯏꯕ꯭ꯔꯥꯍꯤꯝ ꯑꯂꯩꯍꯤꯁꯁꯂꯥꯝꯅ ꯃꯨꯟꯖꯅꯤꯛꯇꯒꯤ ꯂꯪꯊꯣꯛꯈ꯭ꯔ ꯃꯇꯨꯡꯗ ꯐꯔꯤꯁꯇꯥꯅ ꯂꯥꯛꯑꯒ ꯍꯥꯏꯗꯅ, "ꯌꯥ ꯍꯖꯔꯠ, ꯑꯩ ꯅꯍꯥꯛ ꯑꯁꯤ ꯀꯜꯂꯒꯦ, ꯃꯩꯀꯣꯟꯁꯤ, ꯃꯈꯣꯏꯅ ꯁꯦꯝꯃꯤꯕ ꯃꯩꯀꯣꯟ ꯑꯁꯤ ꯁꯃꯨꯗ꯭ꯔꯗ ꯂꯪꯖꯟꯈ꯭ꯔꯒꯦ" ꯍꯥꯏꯕꯗ ꯍꯖꯔꯠ ꯏꯕ꯭ꯔꯥꯍꯤꯝꯅ ꯍꯪꯉꯤꯗꯅ, "ꯅꯍꯥꯛꯀꯤꯁꯤ ꯅꯈꯣꯏꯅ ꯍꯥꯏꯔꯤꯕ꯭ꯔꯥ, ꯑꯜꯂꯥꯍꯅ ꯊꯥꯔꯛꯏꯕ꯭ꯔꯥ?" ꯍꯥꯏ꯫ ꯑꯜꯂꯥꯍꯅ ꯊꯥꯔꯛꯏꯃꯦ ꯍꯥꯏꯔꯤꯕ ꯇꯥꯔꯒꯗꯤ ꯑꯗꯨꯒꯤ ꯃꯇꯦꯡꯗꯨ ꯂꯧꯒꯗꯧꯔꯤꯅꯦ꯫ ꯑꯗꯣ ꯉꯁꯥꯏꯒꯤ ꯃꯈꯣꯏꯒꯤ ꯑꯣꯏꯕꯅꯤꯅ ꯑꯜꯂꯥꯍꯒꯤ ꯃꯥꯏꯀꯩꯗꯒꯤ ꯄꯥꯎꯖꯦꯜ ꯑꯃ ꯐꯪꯗ꯭ꯔꯤ ꯐꯥꯎꯕ ꯑꯩ ꯀꯔꯤꯝ ꯐꯥꯎꯕ ꯍꯥꯏꯔꯣꯏ ꯍꯥꯏꯕꯗꯨꯅꯦꯕ ꯇꯧꯗꯣꯏꯁꯦ꯫ ꯑꯗꯨ ꯉꯁꯥꯏꯒꯤ ꯍꯥꯏꯅꯤꯡꯕꯗꯤ ꯃꯐꯝꯁꯤꯗꯅ ꯍꯖꯔꯠ ꯌꯨꯁꯨꯐ ꯑꯂꯩꯍꯤꯁꯁꯂꯥꯝꯅ ꯃꯈꯣꯏꯒꯤ ꯃꯇꯦꯡ ꯂꯧꯈꯤꯕꯒꯤ ꯃꯔꯝꯗꯤ ꯃꯍꯥꯛꯉꯣꯟꯗ ꯋꯥꯍꯤ ꯐꯪꯈꯤꯕꯅꯦꯕ ꯑꯜꯂꯥꯍꯒꯤ ꯍꯨꯀꯨꯝꯗꯒꯤ꯫ ꯑꯗꯨꯅ ꯃꯈꯣꯏꯗꯤ ꯌꯥꯜꯂꯛꯑꯦ, ꯌꯥꯜꯂꯛꯑꯒ ꯊꯣꯛꯂꯛꯄ ꯀꯥꯟꯗ "قال يا بشرى هذا غلام"꯫ ꯍꯦꯛꯇ ꯎꯕ ꯃꯇꯝꯗ ꯃꯈꯣꯏꯗ ꯄꯥꯈꯠꯅꯔꯦ, "ꯁꯨꯕꯍꯥꯅꯜꯂꯥꯍ, ꯁꯤꯒꯤ ꯑꯉꯥꯡꯁꯤꯗꯤ"ꯅ꯫ ꯉꯁꯥꯏꯒꯤ ꯐꯖꯕ ꯃꯑꯣꯡ ꯃꯇꯧꯗꯨ꯫ ꯑꯗꯨ ꯃꯌꯥꯝ ꯆꯪꯁꯜꯂꯒ ꯉꯁꯥꯏꯒꯤ ꯀꯧꯅꯔꯒ ꯃꯊꯪ ꯃꯊꯪ ꯃꯣꯏꯒꯤ ꯈꯨꯠꯄꯨꯗꯨ ꯂꯣꯏꯅ ꯄꯥꯏꯔꯒ ꯆꯤꯡꯈꯠꯂꯛꯑꯦ꯫ ꯑꯗꯨꯒꯤ ꯃꯇꯨꯡꯗꯒꯤꯗꯤ ꯉꯁꯥꯏꯒꯤ ꯃꯈꯣꯏꯅ ꯁꯐꯔꯒꯤ ꯑꯣꯏꯕ ꯆꯦꯡꯖꯦꯟꯗ ꯈ꯭ꯋꯥꯏꯗꯒꯤ ꯍꯦꯟꯅ ꯃꯃꯜ ꯌꯥꯝꯕ ꯑꯃꯒꯨꯝꯅ ꯈꯜꯂꯦ꯫ ꯃꯤꯁꯔꯗ ꯆꯠꯂꯒ ꯑꯖꯤꯖ ꯃꯤꯁꯔꯗ ꯌꯣꯜꯂꯨꯅꯕꯒꯤꯗꯃꯛꯇ ꯊꯧꯔꯥꯡꯅꯔꯦ꯫ ꯇꯥꯟꯖꯥꯁꯤꯗ ꯉꯁꯥꯏꯒꯤ ꯂꯨꯝꯗꯨꯅ ꯂꯩꯕ, ꯃꯔꯨꯑꯣꯏꯅ ꯃꯥꯒꯤ ꯃꯌꯥꯝꯕ ꯌꯍꯨꯗꯥꯁꯤ, ꯑꯜꯂꯥꯍꯅ ꯃꯍꯥꯛꯉꯣꯟꯗ ꯔꯍꯃꯠ ꯊꯥꯖꯤꯟꯈꯤꯕꯗꯒꯤ ꯃꯥꯅ ꯅꯨꯄꯤ ꯈꯨꯗꯤꯡꯒꯤ ꯅꯨꯃꯤꯠ 3ꯅꯤ ꯂꯩ ꯍꯥꯏ, ꯑꯇꯣꯞꯄꯅ ꯅꯨꯃꯤꯠ 40ꯅꯤ ꯅꯠꯇ꯭ꯔꯒ ꯄꯨꯡ ꯈꯔ ꯂꯩꯕꯒꯤ ꯋꯥꯔꯤꯁꯨ ꯂꯩ꯫ ꯑꯗꯨꯕꯨ ꯑꯁꯦꯡꯕꯃꯛꯀꯤꯗꯤ ꯅꯨꯃꯤꯠ 3ꯅꯤ ꯂꯩꯈꯤ꯫ ꯑꯗꯨ ꯅꯨꯃꯤꯠ 3ꯅꯤꯁꯤ ꯃꯥꯒꯤ ꯃꯌꯥꯝꯕ ꯌꯍꯨꯗꯥꯁꯤꯅ ꯆꯥꯛꯁꯤ ꯂꯣꯠꯅ ꯂꯣꯠꯅ ꯄꯨꯔꯒ ꯃꯐꯝꯗꯨꯗ ꯊꯤꯜꯂꯤ ꯍꯥꯏ꯫ ꯑꯗꯨꯒ ꯉꯁꯥꯏꯒꯤ ꯗꯣꯜꯁꯤꯒꯤ ꯃꯈꯥꯗ ꯊꯥꯊꯔꯒ ꯍꯖꯔꯠ ꯌꯨꯁꯨꯐ ꯑꯂꯩꯍꯤꯁꯁꯂꯥꯝꯁꯤꯗ ꯅꯨꯡꯇꯤꯖꯥꯔꯒꯤ ꯑꯌꯨꯛ ꯅꯨꯃꯤꯗꯥꯡꯒꯤ ꯑꯣꯏꯕꯁꯤ ꯌꯍꯨꯗꯥꯁꯤꯅ ꯂꯣꯠꯅ ꯂꯣꯠꯅ ꯄꯤꯖꯩ ꯍꯥꯏ꯫ ꯑꯁꯨꯝꯅ ꯉꯁꯥꯏꯒꯤ ꯃꯍꯥꯛꯀꯤ ꯄꯨꯈꯠꯂꯛꯑꯦ꯫ ꯅꯨꯃꯤꯠꯁꯤꯗ ꯄꯨꯈꯠꯂꯛꯑꯕ ꯃꯇꯨꯡꯗ ꯃꯥꯒꯤ ꯂꯨꯝꯗꯨꯅ ꯂꯩꯕ ꯌꯍꯨꯗꯥ ꯃꯌꯥꯝꯕꯁꯤ ꯆꯪꯁꯜꯂꯛꯑꯦ꯫ ꯑꯗꯨꯒ "ꯁꯤꯗꯤ ꯑꯩꯈꯣꯏꯒꯤ ꯒꯨꯂꯥꯝꯅꯤ" ꯁꯨꯃꯥꯏꯅ ꯍꯥꯏꯕ ꯃꯇꯝꯗ ꯉꯁꯥꯏꯒꯤ ꯃꯈꯣꯏꯅ ꯍꯨꯔꯥꯜꯂꯤꯕꯅꯤ ꯍꯥꯏꯅ ꯈꯟꯈꯤꯗ꯭ꯔꯥ ꯍꯥꯏꯅ ꯑꯗꯩ ꯁꯥꯝꯗꯤ ꯂꯥꯛꯏ ꯃꯨꯁꯥꯐꯤꯔꯁꯤꯡꯗꯨꯅ, "ꯐꯔꯦ, ꯑꯗꯨꯗꯤ ꯃꯁꯤ ꯑꯩꯈꯣꯏ ꯂꯧꯈ꯭ꯔꯒꯦ, ꯃꯈꯣꯏ ꯃꯃꯜ ꯀꯌꯥꯅꯣ ꯍꯥꯏꯔꯣ" ꯁꯤꯅꯤ ꯍꯥꯏꯔꯤꯁꯦ꯫ ꯑꯗ ꯉꯁꯥꯏ ꯃꯌꯥꯝꯕꯁꯤꯡꯁꯤꯅ ꯁꯦꯟꯅꯧ ꯃꯁꯤ, ꯑꯗꯨꯒ ꯃꯃꯜ ꯑꯩꯈꯣꯏꯗ ꯑꯌꯥꯎꯕ ꯈꯔ ꯍꯦꯛ ꯄꯤꯔꯝꯃꯒ ꯆꯠꯈ꯭ꯔꯣ ꯍꯥꯏꯕꯗ ꯗꯤꯔꯍꯝ 20 ꯈꯛ ꯄꯤꯔꯝꯃꯦ ꯍꯥꯏ꯫ ꯑꯗꯨꯗꯨꯒ ꯉꯁꯥꯏꯒꯤ ꯃꯈꯣꯏꯁꯦ ꯍꯖꯔꯠ ꯌꯨꯁꯨꯐ ꯑꯂꯩꯍꯤꯁꯁꯂꯥꯝꯁꯦ ꯄꯨꯔꯒ ꯆꯠꯈ꯭ꯔꯦ꯫ ꯄꯨꯔꯒ ꯆꯠꯈ꯭ꯔꯒ ꯁꯨꯝ ꯆꯠꯂꯤꯉꯩꯗ ꯂꯝꯕꯤꯗ ꯃꯃꯥꯒꯤ ꯀꯕꯔꯁꯤ ꯌꯧꯔꯛꯄꯗ ꯉꯁꯥꯏꯒꯤ ꯈꯥꯡꯕ ꯉꯝꯗꯅ ꯃꯐꯝꯗꯒꯤ ꯆꯣꯡꯊꯔꯒ ꯍꯖꯔꯠ ꯌꯨꯁꯨꯐ ꯑꯂꯩꯍꯤꯁꯁꯂꯥꯝꯅ ꯃꯃꯥꯒꯤ ꯀꯕꯔꯁꯤ ꯀꯣꯜꯂꯒ ꯀꯞꯄꯤ꯫ "ꯑꯝꯃꯤꯖꯥꯟ, ꯑꯩꯗꯤ ꯀꯔꯝꯕ ꯃꯐꯝ ꯌꯧꯒꯗ꯭ꯔꯅꯣ ꯈꯪꯗ꯭ꯔꯤ", ꯁꯨꯃꯥꯏꯅ ꯁꯨꯃꯥꯏꯅ ꯑꯅ ꯍꯥꯏꯔꯒ ꯃꯉꯣꯟꯗ ꯌꯥꯝꯅ ꯁꯤꯀꯥꯌꯠ ꯇꯧꯔꯒ ꯃꯃꯥꯒꯤ ꯀꯕꯔꯁꯤꯗ ꯃꯃꯤꯠꯇꯒꯤ ꯃꯄꯤ ꯇꯥꯔꯒ ꯀꯞꯄꯤꯉꯩꯁꯤꯗ ꯉꯁꯥꯏꯒꯤ ꯃꯈꯣꯏꯒꯤ ꯃꯨꯁꯥꯐꯤꯔꯁꯤꯡꯗꯨꯒꯤ ꯁꯋꯥꯔꯤꯗꯒꯤ ꯍꯥꯏꯔꯤꯕ ꯃꯤꯅꯥꯏꯗꯨ ꯌꯥꯎꯗ꯭ꯔꯦ ꯍꯥꯏꯅ ꯊꯤꯅꯔꯛꯄ ꯃꯇꯝꯗ ꯉꯁꯥꯏꯒꯤ ꯀꯕꯔꯁꯇꯥꯟꯗꯨꯗ ꯃꯐꯝꯗꯨꯗ ꯂꯩꯔꯝꯕꯗ ꯉꯁꯥꯏꯒꯤ ꯁꯤꯗꯤ ꯑꯁꯦꯡꯕꯃꯛꯀꯤ ꯑꯣꯏꯅ ꯑꯥꯗꯒꯤ ꯍꯨꯔꯥꯟꯕꯅꯤ ꯍꯥꯏꯕ ꯅꯠꯇꯦ, ꯑꯁꯦꯡꯕ ꯍꯨꯔꯥꯟꯕꯅꯤꯅ ꯁꯤꯗꯤ ꯆꯣꯡꯊꯔꯒ ꯆꯦꯟꯕꯅꯤ, ꯆꯣꯡꯊꯔꯒ ꯂꯩꯍꯧꯋꯦꯅ ꯍꯥꯏꯔꯒ ꯁꯥꯎꯅꯤꯡꯗꯅ ꯉꯁꯥꯏꯒꯤ ꯈꯨꯄꯥꯛꯅ ꯊꯥꯕꯅꯦ꯫ ꯍꯖꯔꯠ ꯌꯨꯁꯨꯐ ꯑꯂꯩꯍꯤꯁꯁꯂꯥꯝꯅ ꯑꯉꯥꯟꯕꯁꯤ ꯎꯗꯦ ꯍꯥꯏ꯫ ꯑꯗꯨꯗ ꯉꯁꯥꯏꯒꯤ ꯆꯥꯛꯃꯟꯈꯤꯗꯅ ꯂꯝꯄꯥꯛꯇ ꯑꯣꯟꯈꯠꯂꯒ ꯑꯁꯃꯥꯟꯗ ꯑꯣꯟꯈꯠꯂꯒ ꯗꯨꯋꯥ ꯇꯧꯕꯅꯦ, "ꯌꯥ ꯑꯜꯂꯥ, ꯅꯍꯥꯛꯀꯤ ꯖꯃꯤꯟꯁꯤꯗ ꯍꯤꯡꯕꯁꯤ ꯑꯩ ꯋꯥꯔꯦ"꯫ ꯃꯔꯝꯗꯤ ꯍꯖꯔꯠ ꯌꯨꯁꯨꯐ ꯑꯂꯩꯍꯤꯁꯁꯂꯥꯝꯅ ꯄꯤꯛꯏꯉꯩꯒꯤ ꯃꯇꯝꯗꯒꯤꯁꯨ ꯃꯍꯥꯛ ꯑꯁꯤ ꯃꯤꯅ ꯌꯥꯝꯅ ꯅꯨꯡꯁꯤꯔꯛꯄ ꯑꯗꯨꯅ ꯃꯤꯁꯛ ꯑꯃ ꯑꯣꯏꯔꯛꯏ꯫ ꯍꯖꯔꯠ ꯌꯥꯀꯨꯕꯀꯤ ꯃꯆꯦꯝꯁꯤꯅ ꯍꯖꯔꯠ ꯌꯨꯁꯨꯐ ꯑꯂꯩꯍꯤꯁꯁꯂꯥꯝꯁꯤ ꯎꯕ ꯃꯇꯝꯗ ꯌꯣꯛꯑꯒꯦ ꯍꯥꯏꯅ ꯄꯨꯔꯦ꯫ ꯌꯣꯛꯑꯒꯦ ꯍꯥꯏꯕꯗ ꯍꯖꯔꯠ ꯌꯥꯀꯨꯕ ꯑꯂꯩꯍꯤꯁꯁꯂꯥꯝꯅ ꯌꯥꯗꯦ, ꯀꯟꯅ ꯍꯥꯏꯖꯔꯒ ꯂꯧꯔꯦ꯫ ꯑꯀꯣꯟꯕꯗ ꯄꯤꯊꯣꯛꯈ꯭ꯔꯕꯒꯤ ꯃꯇꯨꯡꯗ ꯌꯥꯀꯨꯕ ꯑꯂꯩꯍꯤꯁꯁꯂꯥꯝꯅ ꯑꯃꯨꯛꯀ ꯆꯠꯂꯒ ꯃꯆꯦꯁꯤꯗ ꯍꯥꯏꯖꯔꯨꯔꯦ, "ꯑꯩꯗꯤ ꯌꯥꯀꯨꯕ ꯌꯥꯎꯗꯅ ꯍꯤꯡꯕ, ꯌꯨꯁꯨꯐ ꯌꯥꯎꯗꯅ ꯍꯤꯡꯕ ꯉꯝꯃꯣꯏ, ꯑꯗꯨꯅ ꯑꯩ ꯌꯨꯁꯨꯐꯁꯦ ꯄꯤꯔꯣ" ꯍꯥꯏꯕ ꯃꯇꯝꯗ ꯃꯆꯦꯁꯤꯅ ꯍꯥꯏꯔꯛꯏꯁꯤ, "ꯑꯗꯨ ꯌꯥꯔꯣꯏ, ꯅꯪꯅ ꯑꯩꯉꯣꯟꯗ ꯄꯤꯊꯣꯔꯛꯈ꯭ꯔꯕꯅꯤ, ꯑꯗꯨꯅ ꯑꯩꯈꯣꯏꯅꯤ, ꯑꯩꯒꯤꯗ ꯍꯞꯇꯥ ꯑꯃ, ꯅꯪꯒꯤꯗ ꯍꯞꯇꯥ ꯑꯃ ꯊꯝꯍꯜꯂꯁꯤ, ꯊꯝꯅꯔꯁꯤ" ꯍꯥꯏꯔꯦ꯫ ꯍꯖꯔꯠ ꯌꯥꯀꯨꯕ ꯑꯂꯩꯍꯤꯁꯁꯂꯥꯝꯅ ꯌꯥꯔꯦ꯫ ꯑꯗꯨꯗꯁꯨ ꯉꯁꯥꯏꯒꯤ ꯌꯥꯀꯨꯕ ꯑꯂꯩꯍꯤꯁꯁꯂꯥꯝꯅ ꯄꯦꯜꯂꯛꯇꯗꯅ ꯃꯥꯒꯤ ꯃꯅꯥꯛꯇꯒꯤ ꯍꯞꯇꯥ ꯑꯃ ꯃꯆꯦꯝꯒꯤ ꯃꯅꯥꯛꯇ ꯂꯩꯈꯤꯕꯁꯤ ꯃꯥ ꯂꯩꯐꯝ ꯈꯪꯗꯦꯕ꯫ ꯑꯗꯨꯗꯁꯨ ꯅꯨꯡꯇꯤꯖꯥꯔꯒꯤ ꯌꯨꯁꯨꯐꯀꯤ ꯃꯅꯥꯛꯇ ꯆꯠꯂꯒ ꯎꯅꯔꯝꯃꯦ꯫ ꯑꯗꯨꯗꯒꯤ ꯀꯣꯟꯅꯗ ꯉꯁꯥꯏꯒꯤ ꯍꯖꯔꯠ ꯌꯥꯀꯨꯕꯅ ꯀꯟꯅ ꯍꯥꯏꯖꯔꯛꯄꯗ ꯄꯨꯈꯤꯗꯧꯔꯦ꯫ ꯑꯗꯨꯗ ꯀꯔꯤꯅ ꯈꯜꯂꯦ ꯃꯆꯦꯝꯁꯤꯅ ꯍꯥꯏꯕ ꯃꯇꯝꯗ, ꯅꯣꯡꯃꯗ ꯌꯨꯁꯨꯐꯁꯤ ꯑꯔꯣꯏꯕ ꯑꯣꯏꯅ ꯄꯨꯈ꯭ꯔꯅꯤ ꯍꯥꯏꯕꯒꯤ ꯇꯥꯟꯖꯥꯁꯤꯗ ꯃꯆꯦꯝꯁꯤꯒꯤ ꯋꯤꯔꯥꯁꯠꯇ ꯍꯖꯔꯠ ꯏꯕ꯭ꯔꯥꯍꯤꯝ ꯑꯂꯩꯍꯤꯁꯁꯂꯥꯝꯒꯤꯅ ꯐꯥꯔꯝꯕ ꯑꯩꯈꯣꯏꯒꯤ ꯄꯦꯇꯤ ꯕꯦꯜꯒꯨꯝꯕ ꯑꯃꯅꯦ ꯐꯪꯉꯦ꯫ ꯁꯤꯒꯤ ꯄꯣꯠꯁꯤ ꯉꯁꯥꯏꯒꯤ ꯍꯖꯔꯠ ꯌꯨꯁꯨꯐ ꯑꯂꯩꯍꯤꯁꯁꯂꯥꯝ ꯑꯉꯥꯡꯗꯨꯒꯤ ꯃꯅꯨꯡꯗ, ꯐꯤ ꯃꯅꯨꯡꯗ ꯍꯦꯛꯇ ꯌꯦꯠꯁꯜꯂꯒ ꯊꯝꯈ꯭ꯔꯦ꯫ ꯑꯗꯨꯗꯨꯒ ꯉꯁꯥꯏꯒꯤ ꯃꯥꯁꯦ ꯆꯠꯍꯟꯈ꯭ꯔꯦ, ꯃꯄꯥꯅ ꯄꯨꯔ ꯆꯠꯈ꯭ꯔꯦ, ꯑꯃꯨꯛ ꯐꯥꯎ ꯍꯟꯗꯛ ꯍꯜꯂꯛꯑꯔꯣꯏꯗꯕꯅꯤ ꯍꯥꯏꯅ꯫ ꯑꯗꯣ ꯃꯌꯨꯝ ꯌꯧꯔꯕꯒꯤ ꯃꯇꯨꯡꯗ ꯉꯁꯥꯏꯒꯤ ꯃꯆꯦꯝꯁꯤꯅ ꯆꯠꯂꯦ꯫ ꯑꯗꯨꯗꯨꯒ ꯉꯁꯥꯏ ꯌꯨꯁꯨꯐ ꯂꯧꯕ ꯂꯥꯛꯄ ꯃꯤꯁꯤꯡꯗꯨꯅ ꯑꯩꯒꯤ ꯌꯨꯝꯗꯒꯤ ꯍꯥꯟꯅ ꯏꯄꯥ ꯏꯄꯨꯒꯤ ꯅꯤꯁꯥꯅ ꯑꯣꯏꯕ ꯋꯤꯔꯥꯁꯠꯀꯤ ꯄꯣꯠ ꯑꯃ ꯄꯨꯈ꯭ꯔꯦ, ꯍꯨꯔꯥꯟꯈ꯭ꯔꯦ꯫ ꯑꯩ ꯆꯦꯛ ꯇꯧꯒꯅꯤ, ꯃꯗꯨ ꯃꯤꯗꯨ ꯊꯥꯗꯣꯛꯑꯣꯏ ꯍꯥꯏꯔꯦ꯫ ꯑꯗ ꯆꯦꯛ ꯇꯧꯑꯣꯅ ꯇꯧꯍꯟꯕ ꯃꯇꯝꯗ, ꯃꯇꯝꯗꯨꯒꯤ ꯁꯔꯤꯌꯠꯀꯤ ꯀꯥꯅꯨꯟ ꯑꯃ ꯁꯨꯃꯥꯏꯅ ꯑꯣꯏꯔꯝꯃꯤ꯫ ꯀꯅꯥꯒꯨꯝꯕ ꯃꯤꯁꯛ ꯑꯃꯅ ꯑꯩꯒꯤ ꯌꯨꯝꯗꯒꯤ ꯑꯩꯒꯤ ꯄꯣꯠ ꯆꯩ ꯑꯃ ꯍꯨꯈꯤꯕ ꯇꯥꯔꯒꯗꯤ, ꯃꯗꯨꯒꯤ ꯄꯣꯠ ꯆꯩꯗꯨ ꯃꯥꯅ ꯍꯨꯕꯅꯤ ꯍꯥꯏꯅ ꯇꯁꯦꯡꯅꯅ ꯐꯪꯉꯕ ꯄ꯭ꯔꯨꯐ ꯄ꯭ꯔꯃꯥꯟꯒꯤ ꯁꯥꯠꯇ, ꯑꯗꯨ ꯑꯣꯏꯕ ꯇꯥꯔꯒꯗꯤ ꯃꯤꯁꯛꯁꯦ ꯑꯩꯒꯤ ꯃꯤꯅꯥꯏ ꯑꯣꯏꯒꯗꯕꯅꯦꯕ, ꯃꯄꯨꯟꯁꯤ ꯆꯨꯞꯄ ꯑꯩꯅ ꯊꯥꯗꯣꯛꯇ꯭ꯔꯤ ꯐꯥꯎꯕ꯫ ꯑꯗꯨꯅ ꯉꯁꯥꯏꯒꯤ ꯃꯥꯒꯤ ꯃꯆꯦꯝꯁꯤꯅ ꯀꯗꯔ ꯇꯧꯔꯛꯏꯁꯤꯁꯨ ꯌꯨꯁꯨꯞꯁꯤ ꯃꯥꯒꯤ ꯑꯣꯏꯅꯤꯡꯕꯗꯒꯤ, ꯇꯨꯒꯤ ꯕꯗꯅꯥꯝ ꯇꯧꯕꯗꯒꯤ ꯇꯧꯔꯒ ꯄꯨꯔꯛꯄ ꯌꯥꯅꯉꯥꯏꯒꯤ ꯇꯧꯔꯛꯄꯅꯦꯕ꯫ ꯑꯗꯨꯗ ꯉꯁꯥꯏꯒꯤ ꯃꯐꯝꯗꯨꯗ ꯆꯦꯛ ꯇꯧꯕ ꯀꯥꯟꯗ ꯉꯁꯥꯏꯒꯤ ꯌꯨꯁꯨꯞꯇ ꯊꯣꯔꯛꯑꯦꯗꯅ꯫ ꯑꯗꯨꯗꯅꯦ, ꯑꯗꯨꯒꯤ ꯄꯣꯠꯇꯨꯅꯦ ꯉꯁꯥꯏꯒꯤ ꯑꯖꯤꯖ ꯃꯤꯁꯔ ꯌꯧꯔ ꯃꯇꯨꯡꯗ ꯃꯌꯥꯝꯕꯁꯤꯡꯗꯨꯅ ꯕꯅꯤꯌꯥꯃꯤꯟ ꯍꯨꯔꯥꯜꯂꯦꯅ ꯐꯥꯍꯧꯕꯗ ꯃꯌꯥꯝꯕꯁꯨ ꯃꯃꯥꯡꯊꯛꯇ ꯍꯨꯔꯥꯟꯗꯅ ꯇꯧꯈꯤꯕꯅꯦꯅ ꯍꯥꯏꯔꯝꯃꯤꯁꯤ꯫ ꯉꯁꯥꯏꯒꯤ ꯇꯨꯒꯤ ꯃꯆꯦꯝꯗꯨꯅ ꯁꯥꯟꯅꯈꯤꯕ ꯆꯥꯜꯗꯨ ꯑꯗꯨ ꯃꯌꯥꯝꯕꯁꯤꯡꯗꯨꯅ ꯈꯪꯕꯅꯦꯕ꯫ ꯑꯗꯨ ꯑꯁꯦꯡꯕꯒꯤꯗꯤ ꯌꯨꯁꯨꯞꯀꯤ ꯃꯔꯥꯜ ꯅꯠꯇꯦꯕ꯫ ꯑꯗꯨꯕꯨ ꯃꯇꯝꯗꯨꯗꯁꯨ ꯃꯔꯥꯜ ꯇꯥꯈꯤ꯫ ꯑꯗꯨꯒ ꯉꯁꯥꯏꯒꯤ ꯅꯨꯡꯁꯤꯕ ꯃꯔꯝꯗꯒꯤ ꯃꯆꯦꯝꯗꯨꯅ ꯄꯨꯔ ꯆꯠꯈꯤ꯫ ꯍꯖꯔꯠ ꯌꯥꯀꯨꯕ ꯑꯂꯩꯍꯤꯁꯁꯂꯥꯝꯅ ꯐꯔꯦ, ꯑꯗꯨ ꯑꯣꯏꯕ ꯇꯥꯔꯒꯗꯤꯅ ꯍꯥꯏꯔꯒ ꯃꯆꯦꯝꯗꯨꯗ ꯄꯤꯊꯣꯛꯈꯤ꯫ ꯑꯁꯨꯝ ꯍꯥꯏꯅ ꯉꯁꯥꯏꯒꯤ ꯃꯩꯆꯥꯛ ꯅꯤꯡꯉꯝꯗꯕ, ꯉꯁꯥꯏꯒꯤ ꯃꯍꯥꯛꯉꯣꯟꯗ ꯎꯄꯥꯏ ꯊꯣꯛꯇꯕ, ꯑꯗꯨꯅ ꯕꯦꯕꯁꯤ ꯃꯌꯥꯝ ꯑꯃ ꯊꯦꯡꯅꯔꯛꯈꯤꯕ ꯍꯧꯕꯗꯒꯤ ꯍꯧ꯫ ꯑꯗꯨꯅ ꯉꯁꯥꯏꯒꯤ ꯃꯩꯆꯥꯛ ꯑꯣꯏꯃꯟꯗꯅ ꯂꯝꯄꯥꯛꯇ ꯅꯤꯔꯦ, "ꯌꯥꯜꯂꯥ, ꯅꯍꯥꯛꯀꯤ ꯖꯃꯤꯟꯁꯤꯗ ꯑꯩ ꯍꯤꯡꯕ ꯋꯥꯁꯜꯂꯛꯑꯦ, ꯑꯗꯨꯅ ꯑꯩ ꯅꯍꯥꯛꯀꯤ ꯅꯅꯥꯛꯇ ꯄꯨꯁꯟꯕꯤꯔꯣ", ꯁꯨꯃꯥꯏꯅ ꯗꯨꯋꯥ ꯇꯧꯔꯛꯄꯗ ꯏꯈꯪ ꯈꯪꯍꯧꯗꯅ ꯑꯁꯃꯥꯟꯗꯒꯤ ꯅꯣꯡ ꯂꯥꯛꯑꯒ, ꯅꯣꯡꯂꯩ ꯅꯨꯡꯁꯤꯠꯁꯤ ꯂꯥꯛꯑꯒ ꯉꯁꯥꯏꯒꯤ ꯃꯐꯝꯁꯤ ꯂꯣꯏꯅ ꯍꯨꯝꯗꯦꯛ ꯌꯩꯊꯦꯔꯛꯑꯒ ꯃꯐꯝꯗꯨꯗ ꯌꯨꯝ ꯀꯩ ꯂꯩꯕꯁꯤꯡ ꯊꯨꯗꯦꯛ ꯌꯩꯊꯦꯛꯇꯅ ꯇꯧꯔꯛꯄꯁꯤꯗ ꯃꯨꯁꯥꯐꯤꯔꯁꯤꯡꯗꯨꯅ ꯍꯥꯏꯔꯦ, "ꯑꯩꯈꯣꯏꯁꯤꯡꯒꯤ ꯃꯅꯨꯡꯗꯒꯤ ꯀꯅꯥꯒꯨꯝꯕꯅ ꯒꯨꯅꯥ ꯇꯧꯔꯨꯕ ꯌꯥꯎꯕ ꯇꯥꯔꯒꯗꯤ, ꯇꯣꯕꯥ ꯇꯧ ꯅꯠꯇꯕ ꯇꯥꯔꯒꯗꯤ ꯃꯁꯤꯒꯤ ꯅꯣꯡꯂꯩ ꯅꯨꯡꯁꯤꯠꯁꯤ ꯑꯃꯨꯛ ꯐꯥꯎꯕ ꯍꯜꯂꯣꯏꯗꯧꯔꯤꯅ" ꯍꯥꯏꯔꯦ꯫ ꯃꯈꯣꯏ ꯃꯅꯨꯡꯗꯒꯤ ꯈꯔ ꯈꯪ ꯍꯩꯕ ꯂꯥꯒ ꯅꯛꯅꯕ ꯈꯔꯅ ꯑꯗꯨꯃꯥꯏꯅ ꯄꯥꯎ ꯍꯥꯏꯔꯛꯑꯦ꯫ ꯑꯗꯨꯗꯒꯤꯗꯤ ꯉꯁꯥꯏꯒꯤ ꯍꯥꯏꯔꯤꯕ ꯃꯨꯁꯥꯐꯤꯔ ꯌꯨꯁꯨꯞꯇ ꯈꯨꯕꯥꯛꯅ ꯊꯥꯔꯤꯕ ꯃꯤꯁꯤꯅ ꯆꯪꯁꯤꯜꯂꯒ ꯍꯥꯏꯔꯦ, "ꯑꯩꯅ ꯁꯨꯃꯥꯏꯅ ꯁꯤꯒꯤ ꯑꯉꯥꯡꯁꯤꯗ ꯈꯨꯕꯥꯛꯅꯗꯤ ꯊꯥꯔꯨꯏ, ꯑꯗꯨꯒꯤ ꯃꯤꯀꯨꯞꯇꯨꯗꯒꯤꯅꯤ ꯁꯨꯃꯥꯏꯅ ꯅꯣꯡꯂꯩ ꯅꯨꯡꯁꯤꯠ ꯂꯥꯛꯄꯁꯦ, ꯑꯗꯨꯕꯨ ꯑꯩ ꯃꯉꯣꯟꯗ ꯍꯥꯏꯖꯔꯒꯦꯅ" ꯍꯥꯏꯔꯒ ꯍꯖꯔꯠ ꯌꯨꯁꯨꯞꯀꯤ ꯃꯅꯥꯛꯇ ꯆꯪꯁꯤꯜꯂꯒ ꯃꯍꯥꯛꯉꯣꯟꯗ ꯂꯥꯜꯂꯦ ꯍꯥꯏꯅ ꯍꯥꯏꯖꯩ꯫ ꯑꯗꯩ ꯑꯗꯨ ꯍꯥꯏꯖꯕ ꯃꯤꯀꯨꯞꯇꯨꯗ ꯅꯣꯡꯁꯤꯠꯁꯤ ꯂꯦꯞꯈ꯭ꯔꯦ꯫ ꯑꯗꯨꯗꯒꯤꯗꯤ ꯉꯁꯥꯏꯒꯤ ꯃꯈꯣꯏ ꯃꯌꯥꯝ ꯄꯨꯝꯅꯃꯛꯇꯨꯅꯁꯨ ꯈꯪꯉꯦ, ꯃꯁꯤ ꯏꯆꯝ ꯆꯝꯕ ꯃꯤꯁꯛ ꯑꯃꯗꯤ ꯅꯠꯇꯦ ꯍꯥꯏꯅ ꯈꯪꯈꯤꯕꯗꯒꯤ ꯉꯁꯥꯏꯒꯤ ꯃꯌꯥꯝ ꯄꯨꯝꯅꯃꯛꯁꯤꯅ ꯑꯃꯨꯛꯀꯁꯨ ꯍꯖꯔꯠ ꯌꯨꯁꯨꯞꯁꯤ ꯂꯣꯏꯅꯃꯛ ꯃꯥ ꯃꯥꯒꯤ ꯑꯣꯏꯅ ꯅꯤꯡꯈꯤꯑꯕ꯫ ꯑꯗꯨꯒ ꯃꯤꯁꯔ ꯌꯧꯅ ꯄꯨꯔꯦ꯫ ꯑꯗꯨꯒ ꯃꯤꯁꯔꯒꯤ ꯕꯖꯥꯔꯗ ꯌꯨꯁꯨꯞ ꯌꯣꯟꯕ ꯍꯧꯔꯛꯈꯤꯕꯅꯤ꯫ ꯑꯗꯨ ꯍꯌꯦꯡꯗꯒꯤ ꯍꯖꯔꯠ ꯌꯨꯁꯨꯞ ꯀꯔꯝꯍꯥꯏꯅ ꯌꯣꯟꯈꯤ, ꯀꯔꯝꯍꯥꯏꯅ ꯂꯣꯏꯁꯤꯜꯂꯛꯈꯤ ꯍꯥꯏꯕꯗꯨꯅ ꯍꯌꯦꯡꯗꯒꯤ ꯇꯥꯃꯤꯟꯅꯔꯁꯤ, ꯏꯟꯁꯥ ꯑꯜꯂꯥꯍ꯫ سبحان الله وبحمده، سبحان الله.